ꯂꯨꯆꯤꯡꯗꯨ ꯇꯁꯦꯡꯅ ꯉꯥꯎꯔꯦ꯫ ꯃꯅꯥꯛꯇ ꯆꯪꯁꯤꯟꯗꯨꯅ ꯀꯤꯌꯥꯝꯕ ꯐꯝꯂꯤ꯫ ꯂꯨꯆꯤꯡ ꯄꯦꯟꯗꯅ ꯀꯤꯌꯥꯝꯕꯗ ꯌꯦꯡꯂꯒ ꯃꯔꯣꯟ ꯐꯥꯏꯔꯤ ꯐꯥꯏꯔꯤ ꯋꯥꯔꯧꯅ ꯍꯥꯏꯔꯛꯏ, "ꯑꯩꯕꯨ ꯅꯈꯣꯏ ꯃꯌꯥꯝ ꯆꯪꯗꯨꯅ ꯁꯥꯟꯅꯕꯤꯕ꯫ ꯑꯩꯒꯤꯁꯨ ꯄꯨꯟꯁꯤ ꯂꯩ꯫ ꯏꯅꯤꯡ ꯇꯝꯍꯜꯂꯣ꯫ ꯅꯈꯣꯏꯅ ꯁꯥꯟꯅꯅꯤꯡꯕ ꯃꯑꯣꯡꯗ ꯁꯥꯟꯅꯕ ꯌꯥꯕ꯭ꯔꯥ, ꯍꯥ?" ꯀꯤꯌꯥꯝꯕꯗꯨ ꯊꯨꯝꯗꯨ ꯏꯁꯤꯡꯗ ꯊꯤꯠꯇꯨꯅ ꯄꯤꯊꯛꯅꯕ ꯍꯣꯠꯅꯩ꯫ ꯑꯗꯨꯁꯨ ꯊꯛꯎ ꯌꯥꯗ꯭ꯔꯦ꯫ ꯇꯧꯐꯝ ꯈꯪꯗ ꯅꯥꯀꯟꯗ ꯑꯣꯟꯊꯣꯛꯇꯨꯅ ꯐꯝꯂꯤ꯫ ꯂꯨꯆꯤꯡꯁꯨ ꯀꯤꯌꯥꯝꯕꯗ ꯑꯣꯟꯁꯤꯟ ꯑꯣꯟꯁꯤꯟ ꯋꯥ ꯉꯥꯡꯂꯤ꯫ ꯀꯞꯄꯁꯨ ꯂꯦꯞꯇꯦ꯫ "ꯑꯩꯕꯨ ꯌꯨꯝꯗ ꯊꯤꯜꯂꯣ, ꯊꯤꯜꯂꯣ꯫ ꯕꯕꯥꯗ ꯍꯥꯏ, ꯏꯃꯥꯗ ꯑꯩ ꯐꯖꯅ ꯍꯥꯏꯒꯦ꯫ ꯑꯩꯅ ꯇꯧꯒꯗꯕ ꯊꯕꯛ ꯌꯥꯝ ꯋꯥꯠꯂꯤꯌꯦ꯫ ꯑꯩ ꯊꯤꯜꯂꯣ ꯍꯥꯏꯕꯅꯦ!" ꯀꯤꯌꯥꯝꯕ ꯁꯥꯎꯅ ꯂꯨꯆꯤꯡꯗ ꯂꯥꯎꯔꯛꯏ, "ꯄꯨꯡ 12 ꯇꯥꯔꯀꯥꯟꯁꯤꯗ ꯅꯪ ꯅꯌꯨꯝꯗ ꯊꯤꯜꯂꯒ ꯑꯩꯕꯨ ꯍꯥꯠꯇꯣꯛꯍꯟꯒꯦ ꯍꯥꯏꯔꯣ? ꯍꯧꯖꯤꯛ ꯅꯪꯕꯨ ꯊꯤꯜꯂꯨꯔꯒ ꯅꯪꯕꯨ ꯀꯅꯥꯅ ꯊꯥꯖꯕꯤꯗꯣꯏꯅꯣ?" ꯉꯥꯎꯔꯕꯅꯤꯅ ꯏꯀꯥꯏꯕꯁꯨ ꯈꯪꯗ꯭ꯔꯦ ꯂꯨꯆꯤꯡꯗꯨ, ꯈꯨꯝꯕꯁꯨ ꯂꯦꯞꯇꯦ꯫ "ꯀꯅꯥꯝꯇꯅ ꯊꯥꯖꯕꯤꯗ꯭ꯔꯁꯨ ꯑꯩ ꯏꯁꯥꯅ ꯊꯥꯖꯔꯗꯤ ꯌꯥꯔꯦ꯫ ꯑꯩ ꯂꯩꯁꯥꯕꯤꯅꯦ ꯍꯥꯏꯁꯦ ꯑꯩ ꯏꯁꯥꯅ ꯊꯥꯖꯖꯔꯗꯤ ꯌꯥꯔꯦ꯫ ꯀꯅꯥꯝ ꯊꯥꯖꯕꯤꯗ꯭ꯔꯁꯨ ꯌꯥꯖꯔꯦ꯫ ꯈꯤꯖꯔꯦ, ꯄꯦꯟꯖꯔꯦ ꯅꯣꯏ ꯂꯣꯏꯅ꯫" ꯀꯤꯌꯥꯝꯕ ꯂꯨꯆꯤꯡꯗ ꯑꯣꯟꯁꯤꯜꯂꯛꯇꯨꯅ ꯂꯨꯆꯤꯡꯒꯤ ꯂꯨꯈꯝꯗꯨꯗ ꯄꯥꯏꯁꯤꯟꯗꯨꯅ ꯂꯨꯆꯤꯡꯒꯤ ꯃꯥꯏꯊꯣꯡꯗꯨ ꯃꯨꯟꯅ ꯌꯦꯡꯂꯤ꯫ ꯈꯪꯍꯧꯗꯦ, ꯃꯄꯤꯁꯨ ꯂꯦꯞꯄ ꯂꯩꯇꯅ ꯁꯤꯟꯊꯔꯛꯏ꯫ "ꯑꯩꯅ ꯅꯪ ꯅꯨꯡꯁꯤꯕꯁꯦ ꯅꯪꯅ ꯊꯥꯖꯕꯤꯗ꯭ꯔꯤꯁꯦ ꯀꯔꯤꯒꯤꯅꯣ ꯂꯨꯆꯤꯡ? ꯀꯔꯝꯕ ꯃꯇꯝꯗ ꯑꯩꯒꯤ ꯅꯨꯡꯁꯤꯕꯁꯦ ꯅꯪꯅ ꯊꯥꯖꯕꯤꯔꯛꯀꯅꯤ? ꯑꯩ ꯌꯥꯝ ꯋꯥꯏꯌꯦ ꯂꯨꯆꯤꯡ꯫ ꯅꯪ ꯈꯪꯁꯤꯟꯅꯗꯕ ꯁꯥꯕꯗꯨ ꯇꯣꯛꯂꯣꯕ꯫ ꯑꯩ ꯇꯁꯦꯡꯅ ꯅꯪꯕꯨ ꯅꯨꯡꯁꯤꯌꯦ꯫" ꯀꯤꯌꯥꯝꯕꯗꯨ ꯍꯤꯛ ꯍꯤꯛ ꯀꯞꯊꯣꯔꯛꯂꯦ꯫ ꯀꯤꯌꯥꯝꯕꯅ ꯀꯞꯄꯗꯨ ꯇꯥꯕꯗ ꯂꯨꯆꯤꯡ ꯃꯃꯤꯠ ꯎꯏꯁꯤꯟꯗꯨꯅ, "ꯗꯥꯕ, ꯅꯪ ꯑꯗꯨꯃꯥꯏꯅ ꯌꯦꯡꯒꯅꯨ꯫ ꯑꯩ ꯇꯧꯐꯝ ꯈꯪꯗꯤꯌꯦ꯫" ꯂꯨꯆꯤꯡꯁꯨ ꯋꯥ ꯉꯥꯡꯅ ꯉꯥꯡꯅ ꯄꯤꯔꯥꯡ ꯁꯤꯟꯊꯕ ꯂꯦꯞꯇꯦ꯫ ꯀꯤꯌꯥꯝꯕꯁꯨ ꯇꯞꯅ ꯃꯈꯥ ꯇꯥꯔꯛꯏ, "ꯑꯩ ꯅꯪꯅ ꯄꯥꯝꯗꯕ ꯑꯃꯠꯇ ꯇꯧꯔꯣꯏꯌꯦ ꯂꯨꯆꯤꯡ꯫ ꯉꯁꯤꯗꯤ ꯑꯩ ꯇꯁꯦꯡꯅ ꯁꯣꯏꯈ꯭ꯔꯦ ꯅꯐꯝꯗ꯫ ꯑꯩ ꯌꯥꯡꯕꯗ ꯐꯖꯅ ꯍꯥꯏꯒꯦ꯫ ꯅꯦꯍꯟꯗꯁꯨ, ꯕꯕꯥꯗꯁꯨ ꯐꯖꯅ ꯍꯥꯏꯒꯦ꯫ ꯑꯩ ꯅꯪꯕꯨ ꯌꯨꯝꯗ ꯊꯤꯟꯒꯦ ꯂꯥꯛꯑꯣ꯫" ꯀꯞꯇꯨꯅ, "ꯅꯠꯇ꯭ꯔꯒ ꯂꯤꯛꯂꯥꯗ ꯀꯣꯜ ꯇꯧꯔꯒ ꯃꯥꯒꯤꯗ ꯂꯩꯔꯨꯔꯣ ꯉꯁꯤ꯫" ꯂꯨꯆꯤꯡ ꯋꯥꯔꯧꯅ ꯀꯤꯌꯥꯝꯕꯗ ꯌꯦꯡꯂꯛꯏ꯫ ꯀꯞꯅ ꯀꯞꯅ ꯄꯦꯟꯗꯅ ꯋꯥ ꯉꯥꯡꯂꯤ ꯀꯤꯌꯥꯝꯕꯗ꯫ "ꯑꯗꯨꯔ ꯑꯩ ꯅꯨꯡꯁꯤ ꯍꯥꯏꯔꯤꯗꯣ? ꯑꯗꯨꯔꯣ ꯗꯥꯕꯅ ꯑꯩ ꯅꯨꯡꯁꯤꯔꯤꯁꯦ? ꯑꯩꯁꯨ ꯊꯃꯣꯏ ꯄꯥꯜꯂꯦ, ꯅꯨꯡꯁꯤꯕ ꯃꯁꯛ ꯈꯪꯉꯦ꯫ ꯑꯩꯅ ꯑꯁꯨꯛ ꯀꯨꯏꯅ ꯗꯥꯕꯕꯨ ꯅꯨꯡꯁꯤꯖꯔꯛꯄꯁꯤꯗꯤ ꯗꯥꯕꯅ ꯈꯪꯕꯤꯕ꯭ꯔꯣ?" ꯀꯤꯌꯥꯝꯕ ꯉꯛꯅ ꯂꯨꯆꯤꯡꯗ ꯌꯦꯡꯂꯤ꯫ ꯂꯨꯆꯤꯡꯁꯨ ꯃꯈꯥ ꯇꯥꯔꯛꯏ, "ꯑꯩꯒꯤ ꯑꯋꯥꯕ ꯎꯕꯤꯕ꯭ꯔꯥ? ꯅꯣꯡꯃꯇ ꯀꯝꯗꯧꯔꯤ, ꯅꯨꯡꯉꯥꯏꯔꯤꯕ꯭ꯔꯥ ꯍꯪꯕꯤꯔꯛꯄ꯭ꯔꯥ? ꯑꯩꯅ ꯅꯨꯄꯥ ꯀꯣꯏꯈꯤꯕꯗꯨ ꯈꯛꯅꯤ ꯗꯥꯕꯅ ꯎꯕꯤꯔꯤꯕ꯫ ꯑꯩꯅ ꯋꯥꯕ ꯗꯥꯕꯅ ꯅꯣꯡꯇ ꯎꯕꯤꯕ꯭ꯔꯥ? ꯑꯩ ꯌꯥꯝ ꯋꯥꯏꯌꯦ ꯗꯥꯕ꯫ ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯐꯣꯡꯗꯣꯛꯇꯕ ꯅꯨꯡꯁꯤꯕꯁꯤꯅ ꯍꯦꯟꯅ ꯋꯥꯏꯌꯦ꯫ ꯑꯩ ꯇꯁꯦꯡꯅ ꯋꯥꯏꯌꯦ ꯗꯥꯕ꯫" ꯀꯤꯌꯥꯝꯕ ꯄꯤꯔꯥꯡꯂꯛꯇ ꯅꯣꯛꯐꯦꯠ ꯇꯧꯅ ꯂꯨꯆꯤꯡꯕꯨ ꯀꯣꯟꯁꯤꯟꯕꯤ, ꯃꯀꯣꯛꯇ ꯇꯞꯅ ꯇꯞꯅ ꯅꯥꯟꯕꯤꯗꯨꯅ, "ꯑꯩ ꯅꯪꯕꯨ ꯑꯃꯨꯛ ꯍꯟꯅ ꯋꯥꯍꯜꯂꯔꯣꯏꯌꯦ ꯂꯨꯆꯤꯡ꯫ ꯏꯅꯥꯛꯇ ꯂꯦꯡꯗꯅ ꯊꯝꯗꯨꯅ, ꯅꯪꯕꯨ ꯌꯦꯡꯖꯗꯨꯅ, ꯑꯋꯥ ꯅꯨꯡꯉꯥꯏ ꯁꯔꯨꯛ ꯌꯥꯃꯤꯟꯅꯗꯨꯅ ꯄꯨꯟꯁꯤ ꯆꯨꯞꯄ ꯍꯤꯡꯃꯤꯟꯅꯔꯁꯦ꯫" ꯂꯨꯆꯤꯡ ꯏꯀꯥꯏꯅ ꯀꯤꯌꯥꯝꯕ ꯎꯍꯟꯗ ꯃꯊꯟꯇ ꯃꯣꯃꯣꯟ ꯅꯣꯛꯆꯩ꯫ ꯑꯃꯨꯛꯁꯨ ꯀꯤꯌꯥꯝꯕꯗ ꯑꯣꯟꯁꯤꯜꯂꯛꯇꯨꯅ ꯋꯥ ꯉꯥꯡꯂꯛꯏ, "ꯗꯥꯕ꯫" "ꯇꯥꯏꯌꯦ꯫" "ꯑꯩꯒꯤ ꯁꯤꯡꯂꯤꯗ ꯗꯥꯕꯒꯤ ꯏ ꯌꯥꯎꯈ꯭ꯔꯕꯅꯤ꯫ ꯑꯩꯉꯣꯟꯗ ꯀꯥꯞꯅꯕ ꯏ ꯗꯥꯕꯗꯒꯤ ꯂꯧꯊꯣꯛꯈꯤꯕꯒꯤ ꯑꯩꯅ ꯃꯁꯥ ꯀꯜꯂꯒ ꯗꯥꯕꯒꯤ ꯁꯦꯕꯥ ꯑꯃꯨꯛ ꯇꯧ ꯍꯥꯏꯈꯤꯕꯗꯣ ꯑꯩ ꯀꯥꯎꯗ꯭ꯔꯤꯌꯦ ꯗꯥꯕ꯫" ꯀꯤꯌꯥꯝꯕ ꯃꯈꯣꯜ ꯊꯣꯛꯅ ꯅꯣꯛꯂꯛꯏ꯫ ꯅꯣꯛꯂꯝꯕꯗꯒꯤ ꯂꯨꯆꯤꯡꯕꯨ ꯃꯤꯠꯃꯥꯡꯗ ꯊꯝꯗꯨꯅ ꯅꯨꯡꯁꯤꯅ ꯌꯦꯡꯂꯤ꯫ ꯂꯨꯆꯤꯡꯒꯤ ꯃꯀꯣꯛꯇꯨ ꯄꯥꯏꯗꯨꯅ, "ꯁꯤꯒꯤ ꯃꯀꯣꯛ ꯃꯆꯥꯁꯤ ꯌꯥꯝ ꯐꯩꯅꯦ, ꯌꯥꯝ ꯅꯤꯡꯁꯤꯡꯒꯜꯂꯦꯕ꯫ ꯑꯗꯣ ꯗꯥꯕ꯫" "ꯇꯥꯏꯃꯤ ꯅꯪꯕꯣ, ꯑꯩ ꯁꯤꯗ ꯂꯩꯁꯤꯗꯤ꯫" "ꯗꯥꯕꯗꯒꯤ ꯏ ꯂꯧꯊꯣꯛꯇꯨꯅ ꯑꯩꯉꯣꯟꯗ ꯀꯥꯞꯈꯤꯕꯒꯤ ꯍꯧꯖꯤꯛꯁꯨ ꯑꯩꯒꯤ ꯁꯤꯡꯂꯤꯗ ꯗꯥꯕꯒꯤ ꯏ ꯆꯦꯜꯂꯤ꯫ ꯃꯁꯥ ꯀꯟꯕ ꯑꯩꯅ ꯄꯨꯟꯁꯤ ꯆꯨꯞꯄ ꯗꯥꯕꯒꯤ ꯁꯦꯕꯥ ꯇꯧꯕ ꯐꯪꯍꯟꯕꯤꯌꯨꯀꯣ꯫" ꯀꯤꯌꯥꯝꯕ ꯅꯣꯛꯐꯦꯠ ꯇꯧꯅ ꯂꯨꯆꯤꯡꯕꯨ ꯀꯣꯟꯁꯤꯟꯕꯤ꯫ ꯂꯨꯆꯤꯡꯁꯨ ꯏꯀꯥꯏꯅ ꯀꯤꯌꯥꯝꯕꯒꯤ ꯂꯦꯡꯖꯨꯝꯗ ꯈꯗꯥꯡꯗꯨ ꯊꯝꯗꯨꯅ ꯀꯤꯌꯥꯝꯕꯒꯤ ꯂꯨꯈꯝꯗ ꯃꯈꯨꯠꯅ ꯍꯪꯒꯠ ꯍꯟꯗꯥ ꯅꯥꯜꯂꯤ꯫ ꯅꯣꯡ ꯉꯥꯜꯂꯛꯄꯗ ꯐꯩꯖꯣꯝ ꯑꯉꯧꯕ ꯁꯦꯠꯄ ꯑꯍꯜ ꯑꯍꯨꯝ ꯂꯨꯆꯤꯡꯍꯣꯏꯒꯤ ꯁꯨꯃꯥꯡ ꯇꯝꯅ ꯆꯪꯂꯛꯏ꯫ ꯍꯥꯃꯦꯟꯗ ꯊꯥꯔꯤꯕ ꯐꯛꯇꯨꯗ ꯔꯥꯖꯦꯁ ꯐꯝꯗꯨꯅ ꯂꯩ꯫ ꯑꯍꯜ ꯑꯍꯨꯝꯗꯨꯁꯨ ꯆꯠꯅꯕꯤ ꯑꯣꯏꯅ ꯔꯥꯖꯦꯁꯇ ꯃꯀꯣꯛ ꯍꯥꯏꯐꯦꯠ ꯅꯣꯟꯊꯩ꯫ ꯔꯥꯖꯦꯁꯁꯨ ꯃꯀꯣꯛ ꯅꯣꯟꯗꯨꯅ ꯅꯣꯜꯂꯨꯛꯄ ꯎꯠꯂꯤ꯫ "ꯁꯣꯝꯗ ꯂꯦꯡꯁꯤꯟꯕꯤꯌꯨ꯫" ꯀꯦꯁꯣꯔ ꯇꯞꯅ, "ꯇꯥꯃꯣ, ꯑꯩꯒꯤ ꯏꯆꯥꯅꯨꯄꯥꯗꯨꯒ ꯑꯉꯥꯡ ꯅꯨꯄꯤ ꯃꯆꯥꯁꯤꯒ ꯃꯁꯥ ꯃꯁꯥ ꯌꯥꯅꯗꯨꯅ ꯉꯔꯥꯡꯁꯤ ꯌꯨꯝꯗ ꯄꯨꯔꯛꯑꯦ꯫" ꯔꯥꯖꯦꯁ ꯁꯣꯔ ꯁꯥꯡꯅ ꯍꯣꯟꯊꯗꯨꯅ ꯀꯌꯥꯝꯕꯒꯤ ꯃꯄꯥꯗ ꯑꯣꯟꯁꯤꯜꯂꯛꯏ꯫ "ꯀꯦꯁꯣꯔ, ꯑꯩꯒꯤ ꯏꯆꯥꯅꯨꯄꯤꯗꯨ ꯑꯉꯥꯡꯅꯤ꯫ ꯍꯟꯗꯛ 12 ꯂꯣꯏꯁꯤꯟꯗꯨꯅ ꯍꯌꯦꯡ ꯍꯪꯆꯤꯠꯇꯒꯤ ꯀꯣꯂꯦꯖ ꯀꯥꯕ ꯍꯧꯒꯗꯣꯏꯅꯤ꯫" ꯀꯦꯁꯣꯔꯅ, "ꯍꯣꯏ ꯇꯥꯃꯣ, ꯑꯩ ꯈꯪꯖꯩ꯫" ꯂꯥꯛꯃꯤꯟꯅꯕ ꯑꯍꯜ ꯑꯃꯅ ꯋꯥ ꯃꯈꯥ ꯇꯥꯔꯛꯏ꯫ "ꯅꯨꯄꯥ ꯃꯆꯥꯗꯨꯁꯨ ꯈꯪꯕꯤꯔꯝꯃꯒꯅꯤ, ꯏꯃꯨꯡ ꯑꯅꯤꯁꯨ ꯍꯥꯟꯅꯗꯒꯤ ꯈꯪꯅꯗꯨꯅ ꯂꯥꯛꯄꯅꯤꯗ꯫ ꯑꯩꯈꯣꯏꯅ ꯀꯔꯤꯕꯨ ꯍꯥꯏꯔꯨꯅꯤ?" ꯅꯨꯄꯥ ꯑꯃꯗꯨꯅ ꯑꯃꯨꯛ ꯃꯈꯥ ꯇꯥꯔꯛꯏ꯫ "ꯃꯆꯤꯟ ꯍꯪꯕ ꯈꯣꯠꯄꯗꯤ ꯀꯝꯗꯧꯕ?" ꯔꯥꯖꯦꯁꯅ, "ꯃꯆꯤꯟ ꯍꯪꯕꯗꯤ ꯂꯥꯛꯆꯔꯔꯣꯏ, ꯍꯣꯔꯦꯟꯁꯤ ꯈꯔ ꯉꯟꯅ ꯊꯤꯟꯕꯤꯔꯛꯑꯣ꯫" ꯀꯦꯁꯣꯔ ꯍꯧꯒꯠꯇꯨꯅ ꯔꯥꯖꯦꯁꯇ ꯃꯀꯣꯛ ꯅꯣꯜꯂꯤ꯫ ꯔꯥꯖꯦꯁ ꯏꯃꯨꯡꯗ ꯑꯣꯟꯁꯤꯟꯗꯨꯅ, "ꯍꯩ, ꯇꯥꯕ꯭ꯔꯥ? ꯀꯅꯥ ꯂꯩ? ꯆꯥꯗꯨ ꯊꯧꯔꯥꯡ ꯇꯧ꯫" ꯆꯟ ꯆꯥ ꯄꯨꯊꯣꯔꯛꯇꯨꯅ ꯑꯍꯟꯁꯤꯡꯗꯨꯗ ꯑꯃꯃꯝ ꯄꯤ꯫ ꯀꯦꯁꯣꯔ ꯍꯣꯏꯁꯨ ꯆꯠꯈ꯭ꯔꯦ꯫ ꯔꯥꯅꯤꯗꯤ ꯎꯪꯗꯨꯅ ꯑꯗꯨꯝ ꯂꯩꯔꯦ꯫ ꯁꯣꯝꯗꯅ ꯀꯝꯗꯧꯔꯤ? ꯂꯨꯆꯤꯡ ꯁꯣꯐꯥꯗꯨꯗ ꯐꯝꯗꯨꯅ ꯀꯞꯂꯤ꯫ ꯀꯤꯌꯥꯝꯕꯅ ꯐꯃꯨꯡꯗꯒꯤ ꯃꯈꯨꯠ ꯁꯧꯗꯨꯅ ꯂꯨꯆꯤꯡꯅ ꯀꯞꯄꯗꯨ ꯌꯦꯡꯂꯤ꯫ "ꯇꯣꯛꯑꯣꯗ ꯅꯪꯕꯣ, ꯀꯞꯄꯒ ꯀꯔꯤ ꯀꯥꯟꯅꯗꯣꯏꯅꯣ?" ꯂꯨꯆꯤꯡ ꯈꯨꯝꯗꯦ, ꯀꯤꯌꯥꯝꯕꯗꯁꯨ ꯌꯦꯡꯂꯨꯗꯦ, ꯇꯨꯃꯤꯟ ꯐꯝꯂꯤ꯫ "ꯃꯃꯥꯍꯣꯏ ꯆꯪꯉꯛꯑꯅꯤꯃꯤ ꯅꯪꯕꯣ, ꯑꯗꯨꯃꯥꯏꯅ ꯑꯗꯨꯝ ꯀꯞ ꯂꯩꯗꯣꯏꯔꯣ ꯅꯪ?" "ꯅꯪ ꯑꯩꯉꯣꯟꯗ ꯋꯥ ꯑꯃꯇ ꯉꯥꯡꯉꯛꯀꯅꯨ ꯅꯪ꯫" "ꯑꯦ, ꯅꯋꯥꯅꯦ ꯑꯩꯁꯦ, ꯅꯋꯥ!" ꯂꯨꯆꯤꯡ ꯁꯥꯎꯅ ꯀꯤꯌꯥꯝꯕꯒꯤ ꯃꯅꯥꯛ ꯆꯠꯇꯨꯅ ꯃꯁꯝꯗꯨ ꯐꯣꯏꯔꯨꯏ꯫ "ꯍꯧꯗꯣꯡ ꯏꯀꯥꯏ ꯈꯪꯗꯕ, ꯅꯪ ꯅꯨꯡꯉꯥꯏꯅꯤ꯫ ꯍꯣꯔꯦꯟ ꯑꯩꯅ ꯌꯨꯝ ꯌꯧꯕꯒ ꯏꯁꯥꯅ ꯌꯥꯗꯦ ꯍꯥꯏꯅꯤꯌꯦ, ꯌꯦꯡꯉꯨ ꯍꯧꯗꯣꯡ ꯅꯪ꯫" ꯀꯤꯌꯥꯝꯕ ꯃꯀꯣꯛꯇꯨ ꯄꯥꯏꯗꯨꯅ, "ꯅꯥꯏꯅꯦ, ꯁꯣꯅꯣ ꯆꯨꯕꯤ ꯑꯉꯥꯎꯕꯤꯁꯤꯗꯤ꯫" ꯂꯨꯆꯤꯡ ꯁꯥꯎꯅ, "ꯍꯧꯗꯣꯡꯅꯕꯨ ꯏꯀꯥꯏ ꯈꯪꯕ꯭ꯔꯥ ꯍꯥ?" ꯊꯣꯡꯖꯤꯟꯗꯒꯤ ꯊꯥꯗꯣꯏꯅ ꯏꯁꯩ ꯍꯧꯅ ꯁꯛꯂꯛꯏ꯫ "ꯍꯧꯗꯣꯡꯅ ꯉꯥꯔꯧ ꯂꯨꯝꯕꯒꯨꯝ ꯏꯀꯥꯏ ꯈꯪꯗꯕ ꯅꯪꯁꯦ꯫" ꯇꯣꯟꯒ ꯊꯥꯗꯣꯏꯒꯁꯨ ꯅꯥꯀꯟꯗꯒꯤ ꯃꯇꯦꯡ ꯄꯥꯡꯁꯤꯜꯂꯛꯏ꯫ "ꯃꯤꯌꯥꯎ, ꯃꯤꯌꯥꯎ꯫" ꯀꯤꯌꯥꯝꯕ ꯏꯀꯥꯏ ꯈꯪꯗ ꯏꯁꯩ ꯃꯈꯥ ꯁꯛꯂꯛꯏ꯫ "ꯍꯧꯗꯣꯡꯅ ꯉꯥꯔꯧ ꯂꯨꯝꯕꯒꯨꯝ ꯏꯀꯥꯏ ꯈꯪꯗꯕꯗꯤ ꯇꯥꯔꯦꯍꯦ, ꯇꯨꯃꯤꯟ ꯇꯨꯃꯤꯟꯅ ꯇꯨꯡꯗ ꯏꯟꯅꯔꯦ꯫" ꯂꯨꯆꯤꯡꯗ ꯃꯤꯠꯆꯤ ꯈꯠꯆꯤꯜꯂꯤ꯫ ꯂꯨꯆꯤꯡ ꯏꯀꯥꯏꯅ ꯅꯥꯀꯟꯗ ꯍꯟꯗꯣꯛꯇꯨꯅ ꯐꯝꯃꯤ꯫ ꯊꯥꯗꯣꯏ ꯃꯕꯨꯡꯗ ꯌꯦꯡꯗꯨꯅ, ꯑꯁ, ꯗꯗꯥ, ꯏꯀꯥꯏ ꯈꯪꯃꯟꯗꯦꯍꯦ ꯅꯪꯁꯦ꯫ ꯑꯩ ꯑꯣꯏ ꯏꯀꯥꯏꯔꯦ꯫ ꯇꯟꯕ ꯑꯃ ꯌꯥꯎꯋꯦ꯫ ꯀꯤꯌꯥꯝꯕ ꯅꯣꯛꯇꯨꯅ, ꯑꯎꯕ ꯃꯤꯅ ꯏꯀꯥꯏꯅꯔꯕꯅꯦ ꯍꯧꯖꯤꯛꯀꯥꯟꯗꯤ꯫ ꯊꯥꯗꯣꯏ ꯃꯕꯨꯡꯗ ꯄꯩꯊꯣꯛꯇꯨꯅ ꯂꯨꯆꯤꯡꯒꯤ ꯃꯅꯥꯛꯇ ꯐꯝꯂꯔꯦ꯫ ꯊꯣꯏꯒ ꯇꯣꯟꯒꯁꯨ ꯐꯃꯨꯡꯗ ꯀꯥꯗꯨꯅ ꯐꯝꯃꯤ꯫ ꯊꯥꯗꯣꯏ ꯂꯨꯆꯤꯡꯗ ꯅꯨꯡꯁꯤꯅ ꯌꯦꯡꯗꯨꯅ, "ꯆꯦ ꯂꯨꯆꯦ꯫" ꯀꯤꯌꯥꯝꯕ ꯈꯪꯂꯥꯎ ꯂꯥꯎꯔꯛꯏ, "ꯊꯣꯏ!" ꯀꯥꯗꯨꯗ ꯂꯩꯔꯤꯕ ꯅꯨꯄꯤ ꯃꯔꯤꯗꯨ ꯉꯛꯅ ꯀꯤꯌꯥꯝꯕꯗ ꯌꯦꯡꯉꯤ꯫ "ꯀꯩꯅꯣ ꯆꯦ ꯂꯨꯆꯤꯡ ꯍꯥꯏꯗꯤ? ꯎꯁꯤꯠꯇ꯭ꯔꯤꯔꯣ ꯅꯪꯒꯤꯁꯦ, ꯍꯥ?" ꯂꯨꯆꯤꯡ ꯁꯥꯎꯅ ꯀꯤꯌꯥꯝꯕꯗ ꯂꯥꯝꯗꯨꯅ ꯅꯥꯔꯨꯝꯗ ꯈꯨꯄꯥꯛꯅ ꯊꯥꯏ꯫ "ꯑꯗꯨꯛ ꯀꯟꯅ ꯂꯥꯎꯔꯤꯗꯨ ꯀꯅꯥ ꯃꯅꯥ ꯄꯪꯕ ꯌꯥꯎꯒꯦ? ꯑꯝꯇ ꯊꯣꯛꯈ꯭ꯔꯣ ꯆꯠꯂꯣ꯫" ꯄꯦꯔꯤ ꯄꯦꯔꯤ ꯇꯧꯗꯨꯅ, "ꯃꯤ ꯃꯃꯥꯡꯗ ꯑꯩ ꯏꯀꯥꯏꯌꯦ꯫" ꯊꯥꯗꯣꯏꯅ, "ꯗꯗꯥ, ꯅꯪ ꯊꯣꯛꯑꯕ? ꯑꯩꯈꯣꯏ ꯏꯀꯥꯏ ꯃꯤ ꯃꯃꯥꯡꯗ꯫" ꯀꯤꯌꯥꯝꯕ ꯊꯧꯋꯥ ꯁꯥꯗꯅ, "ꯏꯇꯨꯒꯤ ꯃꯅꯥꯛꯇ ꯂꯩꯕꯕꯨ ꯀꯅꯥꯗ ꯏꯀꯥꯏꯗꯣꯏꯕ?" ꯂꯨꯆꯤꯡ ꯏꯀꯥꯏꯕꯅ ꯃꯃꯥꯏꯗꯨ ꯉꯥꯡꯁꯪ ꯉꯥꯡꯂꯦ꯫ ꯇꯥꯟꯖꯥꯗꯨꯗ ꯄꯨꯟꯁꯤꯕꯅ, "ꯗꯗꯥ, ꯏꯃꯥꯅ ꯂꯥꯛꯑꯣꯌꯦ ꯆꯥꯛ ꯆꯥꯅꯕ꯫" "ꯍꯣꯏ, ꯂꯥꯛꯑꯒꯦ꯫" ꯃꯌꯥꯝꯗꯨ ꯆꯥꯛ ꯏꯁꯤꯡ ꯆꯥꯅꯔꯒ ꯐꯝꯂꯤ꯫ ꯊꯣꯏꯁꯅꯥꯗꯤ ꯐꯝꯕꯒ ꯁꯪꯖꯗ꯭ꯔꯦ꯫ ꯃꯁꯥꯗꯨ ꯏꯔꯥꯡ ꯂꯥꯡꯉꯦ꯫ ꯃꯃꯧꯒꯤ ꯄꯣꯠꯆꯩ ꯂꯩꯔꯨꯅꯕ ꯀꯦꯗꯨꯅ ꯊꯣꯛꯂꯛꯏ꯫ ꯄꯨꯟꯁꯤꯕ ꯅꯣꯛꯇꯨꯅ, "ꯌꯥꯝ ꯀꯦꯀꯣ ꯑꯩꯈꯣꯏ ꯏꯃꯥꯁꯦ ꯉꯁꯤꯗꯤ, ꯂꯨꯍꯣꯡꯕ ꯆꯠꯇꯧꯕꯒ ꯃꯥꯜꯂꯤꯀꯣ꯫" ꯊꯣꯏꯁꯅꯥꯅ, "ꯋꯥꯆꯣꯏ ꯉꯥꯡꯅꯨ ꯄꯨꯟꯁꯤ, ꯒꯥꯔꯤ ꯊꯧꯔꯨꯔꯣ ꯂꯥꯛꯑꯣ, ꯃꯇꯝꯁꯦ ꯊꯦꯡꯈꯤꯅꯤ꯫" ꯂꯨꯆꯤꯡ ꯆꯦꯜꯂꯦ ꯄꯥꯎ ꯇꯥꯕꯗ ꯂꯤꯛꯂꯥꯗꯨ ꯃꯌꯨꯝꯗ ꯂꯥꯛꯄꯗ ꯄꯨꯡ 4 ꯇꯥꯔꯦ꯫ ꯃꯃꯥꯒ ꯋꯥꯔꯤ ꯁꯥꯟꯅꯔꯝꯗ ꯊꯣꯛꯂꯛꯇꯨꯅ ꯂꯨꯆꯤꯡ ꯍꯣꯏꯗ ꯂꯥꯛꯇꯨꯅ ꯆꯟꯒ ꯂꯤꯛꯂꯥꯒꯅ ꯆꯥꯅꯕ ꯁꯦꯝ ꯁꯥꯔꯤ꯫ ꯅꯨꯡꯁꯤꯊꯣꯏꯗꯤ ꯃꯁꯛꯄꯨ ꯎꯒꯦ ꯐꯪꯈꯤꯗ꯭ꯔꯦ꯫ ꯅꯨꯃꯤꯗꯥꯡ ꯅꯨꯄꯤ ꯊꯤꯜꯂꯝꯗꯥꯏ ꯃꯔꯥꯡ ꯃꯔꯥꯡ ꯇꯧꯔꯤ꯫ ꯂꯥꯏꯅꯤꯡꯊꯧ ꯈꯨꯔꯝꯃꯨꯔꯒ ꯀꯤꯌꯥꯝꯕ ꯈꯨꯔꯝꯕ ꯆꯪꯉꯛꯏ ꯂꯨꯆꯤꯡ ꯍꯦꯟꯕꯤꯗꯨ꯫ ꯀꯤꯌꯥꯝꯕꯒꯤ ꯃꯈꯣꯡ ꯁꯣꯛꯅ ꯈꯨꯔꯝꯖꯩ꯫ ꯂꯨꯆꯤꯡꯕꯨ ꯍꯧꯒꯠꯄꯤꯗꯨꯅ ꯃꯔꯥꯏꯕꯛꯇ ꯅꯨꯡꯁꯤꯅ ꯆꯨꯞꯄꯤ꯫ ꯅꯥꯀꯟꯗ ꯂꯩꯔꯤꯕ ꯋꯥꯂꯦꯠꯇꯒꯤ ꯄꯩꯁꯥ ꯈꯔ ꯂꯧꯊꯣꯛꯆ ꯂꯨꯆꯤꯡꯒꯤ ꯃꯈꯨꯠꯇ ꯄꯥꯏꯍꯟꯗꯨꯅ ꯃꯥꯒꯤ ꯃꯈꯨꯠꯇꯨ ꯊꯥꯗꯣꯛꯇ ꯂꯨꯆꯤꯡꯒꯤ ꯁꯦꯡꯒꯥꯎꯗꯨꯗ ꯄꯩꯁꯥꯗꯨ ꯍꯥꯞꯆꯤꯜꯂꯤ꯫ ꯄꯣꯀꯦꯠꯇꯒꯤ ꯐꯣꯟ ꯑꯃ ꯂꯧꯊꯣꯛꯇꯨꯅ ꯁꯦꯡꯒꯥꯎꯗꯨꯗ ꯑꯃꯨꯛ ꯍꯥꯞꯆꯤꯜꯂꯤ꯫ ꯂꯨꯆꯤꯡ ꯉꯛꯅ ꯀꯤꯌꯥꯝꯕꯗ ꯌꯦꯡꯂꯛꯏ꯫ ꯀꯤꯌꯥꯝꯕ ꯂꯨꯆꯤꯡꯗ ꯑꯣꯟꯁꯤꯟꯗꯨꯅ ꯇꯞꯅ, "ꯅꯪꯅ ꯌꯨꯝꯁꯤꯗ ꯃꯧ ꯑꯣꯏꯅ ꯂꯥꯛꯄꯗꯣ ꯗꯥꯕꯥꯅ ꯋꯥꯅ ꯉꯥꯏꯔꯤ ꯍꯥꯏꯕ ꯅꯪ ꯀꯥꯎꯒꯅꯨꯀꯣ ꯂꯨꯆꯤꯡ꯫" ꯀꯤꯌꯥꯝꯕ ꯀꯞꯊꯣꯛꯄ ꯉꯝꯗ ꯁꯣꯔ ꯋꯥꯅ ꯍꯣꯟꯗꯨꯅ ꯐꯃꯨꯡꯗ ꯒꯤꯠ ꯐꯝꯊꯗꯨꯅ ꯃꯃꯥꯏꯗꯨ ꯃꯈꯨꯠ ꯑꯅꯤꯅ ꯄꯥꯏꯁꯤꯟꯖꯩ꯫ ꯂꯨꯆꯤꯡꯅ ꯋꯥ ꯉꯥꯡꯕ ꯇꯥꯒꯦ ꯍꯥꯏꯗꯨꯅ ꯉꯥꯏꯔꯤꯕꯅꯤ꯫ ꯑꯗꯨꯕꯨ ꯂꯨꯆꯤꯡꯅ ꯋꯥ ꯉꯥꯡꯕꯒꯤ ꯈꯣꯟꯖꯦꯜꯗꯤ ꯇꯥꯗ, ꯍꯤꯛ ꯍꯤꯛ ꯀꯞꯄꯒꯤ ꯈꯣꯟꯖꯦꯜꯇꯃꯛ ꯇꯥꯔꯔꯦ꯫ ꯂꯝꯍꯦꯜꯂꯕꯤ ꯄꯤꯔꯥꯡ ꯃꯥꯁꯨ ꯃꯅꯤꯡ ꯇꯝꯅ ꯁꯤꯟꯊꯔꯤ꯫ ꯀꯤꯌꯥꯝꯕ ꯂꯨꯆꯤꯡꯗ ꯉꯛꯅ ꯌꯦꯡꯗꯨꯅ ꯂꯩ꯫ ꯂꯨꯆꯤꯡꯁꯨ ꯀꯤꯌꯥꯝꯕꯗ ꯃꯨꯟꯅ ꯌꯦꯡꯗꯨꯅ ꯃꯥꯏ ꯂꯩꯔꯛꯇꯨꯅ ꯊꯣꯡꯖꯤꯟꯗ ꯂꯦꯞꯂꯔꯦ ꯂꯨꯆꯤꯡꯗꯨ꯫ ꯀꯤꯌꯥꯝꯕꯗꯤ ꯍꯦꯟꯅ ꯉꯛꯅ ꯂꯨꯆꯤꯡꯗ ꯌꯦꯡꯂꯤ꯫ ꯋꯥ ꯉꯥꯡꯂꯛꯀꯅꯤ ꯈꯜꯂꯨꯕꯅꯤ, ꯑꯗꯨꯕꯨ ꯀꯔꯤꯁꯨ ꯍꯥꯏꯔꯝꯗ ꯃꯃꯥꯏ ꯂꯩꯈꯤꯕꯗꯨꯗ ꯍꯦꯟꯅ ꯉꯛꯂꯦ ꯀꯤꯌꯥꯝꯕ꯫ ꯈꯣꯡꯀꯥꯞ ꯑꯃ ꯀꯥꯟꯊꯣꯔꯛꯄꯒ ꯀꯤꯌꯥꯝꯕꯗ ꯑꯣꯟꯁꯤꯜꯂꯛꯏ ꯂꯨꯆꯤꯡꯗꯨ꯫ ꯀꯤꯌꯥꯝꯕꯁꯨ ꯀꯔꯤ ꯍꯥꯏꯔꯛꯀꯅꯤ ꯈꯟꯅ ꯈꯧꯔꯥꯡꯅ ꯉꯥꯏꯔꯤ꯫ ꯂꯨꯆꯤꯡ ꯇꯞꯅ, "ꯗꯥꯕꯥ, ꯑꯩ ꯆꯠꯂꯨꯈꯤꯒꯦꯀꯣ꯫ ꯀꯔꯤꯒꯨꯝꯕ ꯑꯩꯅ ꯗꯥꯕꯥꯕꯨ ꯊꯃꯣꯏ ꯁꯦꯡꯅ ꯅꯨꯡꯁꯤꯕ ꯑꯣꯏꯔꯕꯗꯤ ꯌꯨꯝꯁꯤꯒꯤ ꯃꯧ ꯑꯣꯏꯅ ꯂꯥꯛꯄ ꯉꯝꯖꯒꯦ꯫ ꯗꯥꯕꯥꯅ ꯅꯨꯡꯁꯤꯕ ꯅꯨꯄꯤ, ꯏꯃꯥꯁꯤ ꯕꯕꯥꯅ ꯑꯄꯥꯝꯕ ꯅꯨꯡꯁꯤꯕ ꯃꯃꯧ ꯂꯥꯛꯂꯕꯗꯤ ꯗꯥꯕꯥꯒ ꯄꯨꯟꯁꯤ ꯂꯩꯄꯨꯟ ꯁꯦꯝꯕꯤꯀꯣ꯫ ꯑꯩ ꯗꯥꯕꯥꯒꯤ ꯄꯨꯟꯁꯤꯗ ꯌꯦꯠꯆꯔꯣꯏ꯫" ꯑꯁꯤ ꯍꯥꯏꯔꯝꯂꯒ ꯂꯨꯆꯤꯡꯗꯨ ꯄ꯭ꯔꯞ ꯄ꯭ꯔꯞ ꯊꯣꯛꯈ꯭ꯔꯦ꯫ ꯀꯤꯌꯥꯝꯕꯒꯤ ꯆꯤꯟꯕꯥꯜꯗꯒꯤ ꯋꯥꯍꯩ ꯑꯃ ꯐꯥꯎꯕ ꯊꯣꯛꯈꯤꯗ꯭ꯔꯦ꯫ ꯂꯨꯆꯤꯡꯕꯨ ꯈꯥꯝꯂꯨꯕꯁꯨ ꯉꯝꯗ꯭ꯔꯦ꯫ ꯊꯧꯅꯥ ꯄꯨꯝꯕ ꯃꯥꯡꯈꯤꯕꯒꯨꯝ ꯃꯁꯥꯗꯨ ꯏꯁꯣꯟ ꯁꯣꯟꯊꯔꯦ꯫ ꯇꯧꯐꯝ ꯈꯪꯗ ꯐꯃꯨꯡꯗꯨꯗ ꯂꯣꯡꯅ ꯍꯤꯞꯊꯩ꯫ ꯃꯤꯠꯂꯨ ꯑꯅꯤꯗꯨꯁꯨ ꯄꯤꯔꯥꯡꯇꯅ ꯄꯨꯝꯆꯣꯠ ꯆꯣꯠꯂꯦ꯫ ꯅꯨꯄꯥ ꯑꯣꯏꯖꯔꯁꯨ ꯉꯁꯤꯗꯤ ꯀꯤꯌꯥꯝꯕ ꯃꯈꯣꯜ ꯊꯣꯛꯅ ꯀꯞꯂꯦ꯫ ꯁꯣꯝꯗꯁꯨ ꯅꯨꯄꯤ ꯊꯤꯜꯂꯛꯄꯒꯤ ꯃꯔꯥꯡ ꯃꯔꯥꯡ ꯃꯊꯣꯡ ꯈꯪꯗ꯭ꯔꯦ ꯏꯃꯨꯡꯗꯨ꯫ ꯃꯃꯧ ꯂꯥꯛꯄꯗ ꯍꯔꯥꯎꯖꯔꯝꯕ ꯊꯣꯏꯁꯅꯥꯗꯨ ꯍꯧꯖꯤꯛꯇꯤ ꯀꯔꯤꯁꯨ ꯍꯥꯏꯈꯤꯗ꯭ꯔꯦ꯫ ꯉꯥꯏꯍꯥꯛ ꯂꯩꯕꯒ ꯅꯨꯄꯥ ꯃꯌꯨꯝꯒꯤ ꯃꯤꯁꯤꯡꯁꯨ ꯆꯠꯈ꯭ꯔꯦ꯫ ꯏꯃꯨꯡꯗꯨ ꯄꯨꯝꯆꯤꯛ ꯆꯤꯛꯍꯧꯔꯦ꯫ ꯂꯤꯛꯂꯥ, ꯆꯟ, ꯔꯥꯅꯤ, ꯂꯨꯆꯤꯡ ꯄꯨꯂꯞ ꯐꯝꯃꯤꯟꯅꯔꯤ꯫ ꯂꯨꯆꯤꯡꯗꯤ ꯃꯃꯥꯗ ꯌꯦꯡꯕꯁꯨ ꯉꯝꯗ, ꯀꯤꯅ ꯋꯥ ꯐꯥꯎ ꯉꯥꯡꯗ ꯐꯝꯂꯤ꯫ ꯃꯆꯥꯅꯨꯄꯤꯒꯤ ꯃꯥꯏꯊꯣꯡꯗꯨ ꯎꯕꯗ ꯔꯥꯅꯤꯅ, "ꯆꯟ, ꯂꯤꯛꯂꯥ, ꯅꯣꯏ ꯑꯅꯤꯁꯨ ꯊꯦꯡꯈꯤꯅꯤ꯫ ꯂꯥꯛꯑꯣ, ꯊꯣꯛꯂꯛꯑꯣ꯫ ꯅꯪ ꯗꯌꯥꯏꯒ ꯑꯩꯒꯅ ꯊꯤꯟꯕꯤꯔꯒꯦ꯫ ꯃꯆꯥꯊꯣꯏ, ꯅꯪꯁꯨ ꯇꯨꯝꯅꯕ ꯇꯧꯔꯣ꯫ ꯄꯨꯡꯁꯦ 10 ꯇꯥꯗꯣꯔꯦ꯫" ꯂꯤꯛꯂꯥꯅ, "ꯅꯦꯅꯦ, 10:30ꯗ ꯊꯤꯟꯕꯤꯌꯣ꯫" ꯔꯥꯅꯤꯅ, "ꯊꯦꯡꯉꯣꯏꯗ꯭ꯔꯅꯦ?" ꯆꯟꯅ, "ꯌꯥꯅꯤꯗ ꯑꯗꯨꯝ꯫" ꯔꯥꯅꯤꯅ, "ꯍꯣꯏ, ꯍꯣꯏ, ꯑꯩ ꯅꯕꯣꯛ ꯃꯅꯥꯛ ꯂꯩꯔꯨꯒꯦꯀꯣ꯫" ꯔꯥꯅꯤ ꯊꯣꯛꯈꯤꯕꯒ ꯂꯨꯆꯤꯡꯗꯨ ꯁꯣꯔ ꯁꯥꯡꯅ ꯍꯣꯟꯊꯩ, ꯑꯗꯨꯒ ꯇꯞꯅ ꯍꯥꯏꯔꯛꯏ, "ꯏꯃꯥꯒꯤ ꯃꯥꯡꯗ ꯑꯩ ꯀꯃꯥꯏ ꯂꯩꯗꯣꯏꯅꯣ? ꯑꯩ ꯏꯀꯥꯏꯌꯦ꯫ ꯗꯌꯥꯏ ꯃꯥꯡꯗ ꯁꯛꯁꯦ ꯎꯠꯄ ꯉꯝꯃꯔꯣꯏ ꯑꯩ꯫" ꯂꯤꯛꯂꯥ ꯅꯣꯛꯇꯨꯅ, "ꯅꯣꯏ ꯗꯥꯕꯥꯒꯤ ꯃꯥꯡꯗꯗꯤ ꯎꯠꯄꯗꯤ ꯉꯝꯒꯗ꯭ꯔꯣ?" ꯆꯟꯅ, "ꯃꯤꯌꯦ, ꯃꯋꯥꯅꯤ ꯀꯩꯅꯣ ꯑꯗꯨꯗꯤ꯫" ꯂꯨꯆꯤꯡ ꯁꯥꯎꯅ, "ꯅꯣꯏ ꯈꯜꯂꯤꯁꯦ ꯀꯩꯅꯣ ꯍꯥ? ꯑꯩꯅ ꯁꯤꯅꯤꯡꯗꯅ ꯆꯦꯜꯂꯤꯔꯣꯁꯦ? ꯌꯥꯝ ꯐꯠꯇꯕ ꯅꯨꯄꯥꯅꯦ ꯃꯥ꯫" ꯂꯤꯛꯂꯥꯅ, ꯌꯥꯔꯦ ꯏꯕꯦꯝꯃ, ꯑꯣꯅꯤꯡꯉꯛꯇꯧꯔꯦ ꯅꯪ꯫ ꯅꯋꯥꯗꯣ ꯑꯩꯈꯣꯏ ꯃꯥꯡꯗ ꯍꯨꯜꯂꯛꯀꯅꯨ, ꯄꯛꯇꯦ꯫ ꯆꯟꯅ, ꯀꯃꯥꯏꯅ ꯇꯧꯔꯤꯅꯣ ꯍꯥꯏꯔꯛꯑꯣꯕ ꯅꯨꯄꯤ ꯅꯪꯕꯣ?" ꯂꯨꯆꯤꯡꯁꯨ ꯉꯔꯥꯡ ꯊꯣꯛꯈꯤꯕ ꯋꯥꯔꯤꯁꯤꯡꯗꯨ ꯑꯃꯠꯇ ꯆꯤꯠꯊꯗ ꯃꯃꯥꯟꯅꯕꯤ ꯑꯅꯤꯗꯨꯗ ꯂꯤꯖꯩ꯫ ꯆꯟꯒ ꯂꯤꯛꯂꯥꯒ ꯅꯣꯛꯇꯨꯅ ꯂꯨꯆꯤꯡꯗ ꯌꯦꯡꯂꯤ꯫ ꯂꯨꯆꯤꯡ ꯁꯥꯎꯅ, "ꯎꯁꯤꯠꯇ꯭ꯔꯤꯔꯣ ꯅꯣꯏ ꯑꯅꯤꯒꯤꯁꯦ?" ꯂꯤꯛꯂꯥ ꯅꯣꯛꯇꯨꯅ, "ꯍꯣꯔꯦꯟꯗꯒꯤ ꯂꯨꯆꯤꯡꯍꯣꯏꯒꯤ ꯗꯥꯕꯥꯒꯨꯝꯕ ꯅꯨꯄꯥ ꯊꯣꯛꯄ ꯃꯊꯧꯅꯥ ꯂꯩꯕ ꯑꯃꯠꯇ ꯐꯪꯍꯟꯕꯤꯌꯨ ꯍꯥꯏꯅ ꯅꯤꯕ ꯍꯧꯔꯁꯤ ꯆꯟ꯫" ꯆꯟꯅ, "ꯑꯗꯨꯅ ꯐꯔꯅꯤ꯫ ꯑꯩꯈꯣꯏ ꯏꯇꯥꯁꯦ ꯂꯥꯏꯕꯛ ꯐꯕꯤꯅꯦ꯫ ꯂꯨꯆꯤꯡ ꯅꯪ ꯅꯨꯡꯉꯥꯏꯕꯇ ꯑꯣꯏꯌꯨꯀꯣ꯫" ꯃꯄꯥꯟꯗꯒꯤ ꯔꯥꯅꯤꯅ ꯂꯥꯎꯔꯛꯏ, "ꯊꯦꯡꯉꯦꯅꯦ ꯅꯣꯏ ꯑꯅꯤꯕꯣ, ꯊꯣꯛꯂꯛꯑꯣ!" ꯂꯤꯛꯂꯥ ꯁꯨꯛꯇꯨꯅ, "ꯂꯥꯛꯏꯅꯤꯅꯦ, ꯊꯣꯛꯂꯛꯑꯦ!" ꯆꯟ ꯅꯣꯛꯇꯨꯅ, "ꯆꯠꯂꯒꯦꯀꯣ ꯃꯧꯁꯥꯕꯤ꯫" ꯑꯅꯤꯗꯨ ꯍꯣꯠꯇꯅ ꯆꯦꯟꯈ꯭ꯔꯦ꯫ ꯀꯞꯂꯝꯕꯗꯒꯤ ꯂꯨꯆꯤꯡ ꯅꯣꯛꯇꯨꯅ ꯌꯦꯡꯍꯧꯏ꯫ ꯈꯟꯊꯔꯨꯕꯗ ꯀꯤꯌꯥꯝꯕꯕꯨ ꯅꯨꯡꯁꯤꯕꯁꯨ ꯍꯦꯟꯒꯠꯂꯛꯏ꯫ ꯑꯗꯨꯕꯨ ꯀꯤꯌꯥꯝꯕꯗ ꯁꯥꯎꯅꯤꯡꯕ ꯋꯥꯔꯧꯕꯗꯤ ꯍꯟꯊꯗ꯭ꯔꯤ꯫ ꯃꯇꯝꯗꯤ ꯁꯨꯝ ꯍꯧꯈꯤ꯫ ꯀꯤꯌꯥꯝꯕꯅ ꯄꯤꯔꯛꯄ ꯐꯣꯟꯗꯨ ꯍꯟꯅ ꯌꯦꯡꯂꯨꯗꯦ꯫ ꯅꯨꯃꯤꯠ 10ꯅꯤ ꯍꯦꯜꯂꯕꯁꯤ ꯐꯥꯎꯕ ꯀꯤꯌꯥꯝꯕꯒ ꯂꯨꯆꯤꯡꯒ ꯄꯥꯎ ꯐꯥꯎꯅꯗꯦ꯫ ꯀꯤꯌꯥꯝꯕꯁꯨ ꯌꯥꯡꯕꯗ ꯍꯥꯏꯕ ꯏꯀꯥꯏꯕꯒꯤ ꯍꯥꯏꯔꯨꯗ꯭ꯔꯦ꯫ ꯆꯦꯜꯂꯨꯔꯕꯅꯤꯅ ꯆꯤꯡꯈꯩꯁꯨ ꯀꯩꯝꯇ ꯍꯥꯏꯔꯛꯇ꯭ꯔꯦ꯫ ꯑꯗꯨꯝ ꯂꯥꯞꯊꯣꯛꯅꯈ꯭ꯔꯦ꯫ ꯑꯗꯨꯕꯨ ꯆꯤꯡꯈꯩꯅꯗꯤ ꯀꯤꯌꯥꯝꯕꯕꯨ ꯌꯦꯛꯂꯤ꯫ ꯀꯤꯌꯥꯝꯕꯅ ꯂꯤꯛꯂꯥꯒ ꯆꯟꯒꯗ ꯀꯣꯜ ꯇꯧꯕꯁꯨ ꯄꯥꯏꯕꯤꯔꯛꯇ꯭ꯔꯦ꯫ ꯇꯁꯦꯡꯕꯗꯤ ꯂꯨꯆꯤꯡꯅ ꯄꯥꯏꯍꯟꯗꯕꯅꯤ꯫ ꯂꯨꯆꯤꯡꯁꯨ ꯌꯥꯡꯕ ꯎꯕꯗ ꯏꯀꯥꯏꯗꯨꯅ ꯊꯩ ꯊꯩꯗꯨꯅ ꯆꯠꯂꯤ꯫ ꯉꯁꯤꯗꯤ ꯑꯕꯦꯆꯥꯒꯤ ꯃꯆꯥꯒꯤ ꯕꯥꯔꯗꯦꯅꯤ꯫ ꯔꯥꯅꯤ, ꯂꯩꯃ, ꯅꯨꯡꯁꯤꯊꯣꯏ, ꯌꯥꯡꯕ ꯃꯈꯣꯏ ꯃꯔꯤ ꯆꯠꯅꯕ ꯂꯥꯡꯂꯤ꯫ ꯅꯨꯡꯁꯤꯊꯣꯏꯒ ꯂꯩꯃꯒꯗꯨ ꯒꯥꯔꯤꯗ ꯐꯝꯗꯨꯅ ꯂꯩꯈ꯭ꯔꯦ꯫ ꯔꯥꯅꯤꯅ, "ꯐꯖꯅ ꯂꯩꯔꯝꯃꯨꯀꯣ ꯃꯆꯥꯊꯣꯏ꯫" ꯌꯥꯡꯕꯅ, "ꯍꯜꯂꯛꯄꯗ ꯀꯩ ꯂꯩꯔꯛꯑꯣꯕ?" ꯂꯨꯆꯤꯡ ꯅꯣꯛꯇꯨꯅ, "ꯀꯦꯛ ꯄꯨꯔꯛꯀꯦꯔꯥ ꯂꯩꯔꯛꯀꯦꯔꯥ ꯑꯃ ꯇꯧꯔꯣ꯫" ꯌꯥꯡꯕ ꯅꯣꯛꯐꯦꯠ, "ꯍꯣꯏ, ꯍꯣꯏ, ꯑꯆꯧꯕ ꯑꯃ ꯂꯩꯔꯛꯑꯒꯦ꯫ ꯑꯩꯈꯣꯏ ꯆꯠꯂꯒꯦꯀꯣ, ꯐꯖꯅ ꯂꯩꯔꯝꯃꯣ꯫" ꯔꯥꯅꯤꯅ, "ꯆꯟꯒ ꯂꯤꯛꯂꯥꯒꯗꯣ ꯀꯧ, ꯅꯪ ꯆꯠꯀꯅꯨꯀꯣ ꯃꯆꯥꯊꯣꯏ꯫" ꯂꯨꯆꯤꯡꯅ, "ꯍꯣꯏ ꯃꯤ ꯏꯃꯥ, ꯑꯩꯈꯣꯏ ꯆꯠꯂꯦꯀꯣ ꯃꯆꯥꯊꯣꯏ꯫" ꯒꯥꯔꯤ ꯊꯧꯗꯣꯛꯇꯨꯅ ꯊꯣꯛꯈ꯭ꯔꯦ꯫ ꯉꯥꯏꯍꯥꯛ ꯂꯩꯕꯒ ꯂꯤꯛꯂꯥꯒ ꯆꯟꯒ ꯂꯥꯛꯇꯨꯅ ꯃꯈꯣꯏ ꯑꯍꯨꯝ ꯂꯥꯡꯂꯤ꯫ ꯂꯨꯆꯤꯡꯅ, "ꯂꯤꯛꯂꯥ, ꯌꯦꯟꯁꯦ ꯅꯪꯅ ꯊꯣꯡꯕꯅ ꯍꯥꯎꯅꯤ꯫" ꯆꯟ ꯁꯨꯛꯇꯨꯅ, "ꯌꯥꯗꯦ, ꯂꯤꯛꯂꯥꯅ ꯊꯣꯡꯕ꯫" ꯂꯨꯆꯤꯡ ꯉꯛꯅ, "ꯀꯩꯒꯤ?" ꯂꯤꯛꯂꯥ ꯅꯣꯛꯇꯨꯅ, "ꯃꯧꯒꯤ ꯇ꯭ꯔꯦꯅꯤꯡ ꯇꯧꯔꯤꯕ ꯅꯪꯅ ꯊꯣꯡꯒꯗꯧꯅꯤ ꯈꯪꯉꯕ?" ꯂꯨꯆꯤꯡ ꯁꯥꯎꯅ, "ꯀꯔꯦꯝꯅꯔꯛꯀꯅꯨ ꯅꯣꯏꯅꯤ, ꯈꯥꯕꯩ ꯆꯥꯅꯤ ꯉꯁꯤ꯫" ꯃꯣꯏ ꯑꯍꯨꯝꯁꯨ ꯂꯥꯡ ꯂꯥꯡꯗꯅ ꯆꯥꯛ ꯏꯁꯤꯡ ꯆꯥꯃꯤꯟꯅꯔꯦ꯫ ꯄꯨꯡ 2 ꯇꯥꯔꯛꯄꯗꯨꯗ ꯄ꯭ꯔꯤꯌꯥ ꯐꯣꯟ ꯄꯨꯗꯨꯅ ꯂꯥꯛꯏ꯫ "ꯂꯨꯆꯦ, ꯅꯪ ꯗꯌꯥꯏꯅꯤꯁꯦ, ꯃꯣꯏ ꯊꯣꯛꯂꯛꯑꯦ, ꯀꯦꯛ ꯌꯣꯟꯐꯝꯗ ꯂꯩ, ꯅꯪꯒꯤ ꯀꯦꯛꯇꯣ ꯍꯥꯏꯔꯛꯄꯅꯤ꯫" "ꯃꯃꯥ, ꯆꯟꯒꯤ ꯐꯣꯟꯗꯒꯤ ꯇꯧꯔꯒꯦ, ꯌꯥꯔꯅꯤ꯫" "ꯌꯥꯔꯗ꯭ꯔꯣ?" ꯆꯟꯅ, "ꯌꯥꯔꯅꯤ ꯃꯥꯕꯣꯛ꯫" ꯄ꯭ꯔꯤꯌꯥꯅ, "ꯅꯣꯏ ꯊꯕꯛ ꯂꯣꯏꯔꯕ꯭ꯔꯣ?" ꯂꯨꯆꯤꯡꯅ, "ꯂꯣꯏꯔꯦ ꯃꯃꯥ꯫" "ꯑꯩꯒꯤ ꯈꯣꯡꯒꯤ ꯈꯨꯖꯤꯟ ꯃꯆꯤꯁꯦ ꯑꯝꯇ ꯂꯧꯊꯣꯛꯀꯦꯔꯥ ꯂꯨꯆꯤꯡ?" "ꯍꯣꯏ, ꯂꯧꯊꯣꯛꯀꯦ ꯃꯃꯥ꯫" ꯆꯟꯒꯤ ꯐꯣꯟꯗꯒꯤ ꯂꯨꯆꯤꯡ ꯃꯕꯨꯡ ꯌꯥꯏꯒ ꯋꯥꯔꯤ ꯁꯥꯟꯅꯩ꯫ ꯅꯨꯄꯤ ꯃꯔꯤꯗꯨ ꯉꯁꯤꯗꯤ ꯅꯣꯛ ꯅꯣꯛꯇꯅ ꯋꯥꯔꯤ ꯁꯥꯟꯅꯔꯤ꯫ ꯄ꯭ꯔꯤꯌꯥꯁꯨ ꯉꯁꯤꯗꯤ ꯀꯔꯤ ꯅꯨꯃꯤꯠꯅꯣ ꯈꯪꯗꯦ, ꯂꯨꯆꯤꯡꯕꯨ ꯅꯨꯡꯁꯤꯅ ꯇꯧꯔꯤ꯫ "ꯑꯩꯈꯣꯏ ꯂꯨꯆꯤꯡ ꯂꯨꯍꯣꯡꯕ ꯅꯪꯅꯅꯕ ꯂꯤꯛ ꯑꯆꯧꯕ ꯑꯃ ꯁꯥꯕꯤꯗꯣꯏꯅꯤ ꯑꯩꯅ꯫" ꯂꯤꯛꯂꯥ ꯅꯣꯛꯇꯨꯅ, "ꯀꯌꯥꯝ ꯆꯥꯎꯕ ꯁꯥꯗꯣꯏꯅꯣ ꯃꯥꯕꯣꯛ?" ꯄ꯭ꯔꯤꯌꯥꯅ, "ꯏꯆꯥꯒꯤ ꯃꯉꯛꯁꯦ ꯄꯤꯛ ꯊꯟꯅꯕ ꯁꯥꯗꯣꯏꯅꯤꯅꯦꯍꯦ꯫ ꯍꯩ ꯆꯟ, ꯅꯃꯤꯠꯇꯣ ꯁꯣꯛꯑꯅꯤ, ꯐꯣꯟꯗꯣ ꯍꯦꯟꯃꯜꯂꯤ ꯅꯪ꯫" ꯆꯟ ꯅꯣꯛꯐꯦꯠ, "ꯒꯦꯝ ꯁꯥꯟꯅꯕꯅꯦ ꯃꯥꯕꯣꯛ꯫" ꯄꯣꯔꯣꯝꯄꯥꯠꯇ ꯂꯩꯕ ꯁꯚꯦꯟ ꯍꯦꯚꯟ ꯃꯃꯥꯡꯗ ꯒꯥꯔꯤ ꯈꯥꯝꯗꯨꯅ ꯃꯅꯨꯡꯗ ꯌꯥꯡꯕ ꯆꯪꯈꯤ꯫ ꯃꯄꯥꯟꯗꯅ ꯅꯨꯄꯤ ꯑꯍꯨꯝꯗꯨ ꯒꯥꯔꯤ ꯃꯅꯨꯡꯗ ꯌꯥꯡꯕ ꯉꯥꯏꯔꯤ꯫ ꯌꯥꯡꯕ ꯂꯨꯆꯤꯡꯒꯤ ꯀꯦꯛꯇꯨ ꯄꯨꯊꯣꯔꯛꯇꯨꯅ ꯅꯨꯡꯁꯤꯊꯣꯏꯗ ꯄꯥꯏꯍꯜꯂꯤ꯫ ꯅꯨꯡꯁꯤꯊꯣꯏꯅ, "ꯀꯨꯏꯍꯦ ꯃꯣꯏꯒꯤꯁꯨ ꯉꯁꯤꯗꯤ꯫" ꯔꯥꯅꯤꯅ, "ꯑꯁꯤꯕꯨ ꯊꯑꯣꯏꯅ ꯂꯩꯔꯤꯁꯤꯕꯨ ꯀꯩ ꯀꯥꯟꯅꯅꯕ?" ꯂꯩꯃꯅ, "ꯑꯕꯣꯛꯇꯤ ꯋꯥꯔꯦꯍꯦ ꯌꯥꯡꯕ, ꯌꯨꯝ ꯆꯠꯅꯤꯡꯉꯦꯗ꯫" ꯌꯥꯡꯕꯅ, "ꯊꯧꯔꯒꯦ ꯑꯕꯣꯛ, ꯃꯤꯠ ꯎꯏꯁꯤꯜꯂꯒ ꯅꯤꯍꯟꯗ ꯉꯥꯊꯧ꯫" ꯒꯥꯔꯤ ꯁ꯭ꯇꯥꯔꯠ ꯇꯧꯕ ꯍꯧꯔꯛꯏ꯫ ꯇꯥꯟꯖꯥꯗꯨꯗ ꯀꯤꯌꯥꯝꯕꯒꯤ ꯀꯣꯜ ꯂꯥꯛꯏ꯫ ꯌꯥꯡꯕꯅ ꯂꯥꯎꯗ ꯊꯥꯗꯣꯛꯇꯨꯅ ꯒꯥꯔꯤꯗꯨ ꯊꯧꯕ ꯍꯧꯔꯛꯏ꯫ ꯈꯪꯍꯧꯗ ꯐꯣꯟꯗꯨꯗ ꯀꯤꯌꯥꯝꯕꯗꯨ ꯈꯪꯂꯥꯎ ꯂꯥꯎꯔꯛꯏ꯫ "UPSC exam ꯍꯥꯏꯗꯣꯛꯑꯦ ꯌꯥꯡꯕ, ꯏꯕꯥꯅꯤ ꯔꯦꯡꯛ 102120ꯗ ꯌꯥꯎꯔꯦ꯫" ꯒꯥꯔꯤꯗꯨꯗ ꯇꯣꯡꯂꯤꯕ ꯈꯨꯗꯤꯡ ꯍꯔꯥꯎꯅ ꯌꯥꯡꯕꯗ ꯌꯦꯡꯂꯦ꯫ ꯌꯥꯡꯕꯁꯨ ꯍꯔꯥꯎꯃꯟꯕꯅ ꯃꯁꯥꯗꯨ ꯂꯩꯇꯥꯗ꯭ꯔꯦ꯫ ꯒꯥꯔꯤ ꯊꯧꯔꯤꯗꯨ ꯉꯥꯏꯍꯥꯛ ꯀꯥꯎꯊꯣꯛꯇꯨꯅ ꯃꯕꯣꯛꯀ ꯃꯅꯦꯍꯟꯒꯗ ꯌꯦꯡꯂꯛꯏ꯫ ꯖꯦꯅꯤꯝꯁꯀꯤ ꯂꯝꯕꯤ ꯃꯔꯤ ꯐꯥꯡꯕꯗꯨꯗ ꯒꯣꯂꯥꯏ ꯂꯩꯔꯛꯄꯗ ꯈꯪꯍꯧꯗ ꯈꯥꯔꯣꯝꯗꯒꯤ ꯂꯥꯛꯄ ꯅꯨꯡ ꯄꯨꯕ ꯇꯥꯇꯥ ꯑꯃꯅ ꯊꯣꯝꯖꯤꯜꯂꯛꯏ꯫ ꯃꯌꯥꯝ ꯆꯦꯟꯁꯤꯟꯗꯨꯅ ꯍꯣꯁꯄꯤꯇꯥꯜ ꯃꯅꯨꯡ ꯄꯨꯁꯤꯟꯅꯕ ꯍꯣꯠꯅꯔꯤ꯫ ꯃꯔꯛꯇꯨꯗ ꯚꯤꯗꯤꯑꯣ ꯅꯝꯕ ꯈꯔꯁꯨ ꯌꯥꯎꯔꯤ꯫ ꯅꯥꯀꯟꯗꯒꯤ ꯃꯤ ꯈꯔꯅ ꯋꯥꯔꯤ ꯁꯥꯟꯅꯔꯤ꯫ "ꯌꯥꯒꯗꯕ ꯃꯥꯟꯗ꯭ꯔꯦꯗ ꯐꯤꯕꯝꯁꯤꯡꯁꯦ꯫ ꯃꯃꯥ ꯃꯆꯥ ꯑꯣꯏꯔꯝꯒꯅꯤ, ꯑꯍꯟꯁꯨ ꯌꯥꯎꯔꯤ꯫ ꯕꯥꯔꯗꯦꯒꯨꯝꯕ ꯂꯩꯕ ꯃꯥꯜꯂꯦ꯫ ꯀꯦꯛꯁꯨ ꯅꯥꯀꯟꯗ ꯄꯨꯝꯆꯥꯏ ꯆꯥꯏꯔꯦꯅꯦ꯫" ꯅꯥꯀꯟꯗꯒꯤ ꯅꯨꯄꯥ ꯑꯃꯅ ꯁꯥꯎꯅ ꯂꯥꯎꯔꯛꯏ꯫ "ꯂꯦꯞ ꯂꯦꯞꯇꯅ ꯌꯦꯡ ꯂꯩꯗꯣꯏ ꯁꯔꯨꯛ ꯍꯣꯁꯄꯤꯇꯥꯜꯗ ꯄꯨꯁꯤꯟꯅꯕ ꯇꯧꯁꯦ꯫ ꯐꯣꯟꯗꯣ ꯌꯥꯝ ꯄꯥꯏꯅꯤꯡꯉꯗꯤ ꯑꯁꯣꯛꯄꯁꯤꯡꯁꯤꯒꯤ ꯃꯌꯨꯝꯗ ꯄꯥꯎ ꯄꯤꯅꯕ ꯃꯣꯏꯒꯤ ꯐꯣꯟꯗꯣ ꯑꯣꯏꯅ ꯊꯤꯌꯣ꯫" ꯔꯥꯅꯤ, ꯂꯩꯃ, ꯌꯥꯡꯕ, ꯅꯨꯡꯁꯤꯊꯣꯏ ꯍꯣꯁꯄꯤꯇꯥꯜ ꯃꯅꯨꯡꯗ ꯄꯨꯁꯤꯟꯈꯤ꯫ ꯅꯥꯀꯟꯗ ꯇꯥꯔꯤꯕ ꯌꯥꯡꯕꯒꯤ ꯐꯣꯟꯗꯨ ꯅꯍꯥ ꯑꯃꯅ ꯈꯨꯟꯒꯠꯇꯨꯅ ꯄꯥꯏꯈꯠꯂꯤ꯫ ꯑꯣꯞ ꯍꯥꯡꯕ ꯌꯥꯗ꯭ꯔꯦ꯫ ꯐꯤꯕꯝ ꯁꯣꯛꯂꯕ ꯒꯥꯔꯤꯗꯨꯁꯨ ꯄꯨꯂꯤꯁꯅ ꯂꯧꯈꯠꯈ꯭ꯔꯦ꯫ ꯁꯣꯔꯣꯛꯇꯨꯁꯨ ꯏꯇꯅ ꯄꯨꯝꯆꯥꯏ ꯆꯥꯏꯔꯦ꯫ ꯂꯩꯔꯤꯕ ꯃꯌꯥꯝꯗꯨꯁꯨ ꯃꯁꯥ ꯃꯁꯥꯒꯤꯃꯛ ꯅꯠꯇꯕꯅꯤꯅ ꯃꯐꯝꯗꯨꯗ ꯀꯅꯥꯁꯨ ꯂꯩꯇ꯭ꯔꯦ꯫ ꯁꯣꯔꯣꯛ ꯃꯌꯥꯏꯗꯨꯗ ꯅꯨꯄꯥ ꯑꯃꯈꯛ ꯇꯨꯃꯤꯟꯅ ꯐꯝꯂꯤ꯫ ꯃꯈꯨꯠꯅ ꯏꯗꯨ ꯍꯪꯒꯠ ꯍꯟꯗꯥ ꯅꯥꯜꯂꯤ꯫ ꯋꯥꯗꯤ ꯉꯥꯡꯗ ꯃꯤꯠꯂꯨ ꯑꯅꯤꯗꯒꯤ ꯂꯦꯞꯄ ꯂꯩꯇ ꯁꯤꯟꯊꯔꯛꯂꯤ ꯄꯤꯔꯥꯡ ꯃꯆꯨ꯫ ꯀꯤꯌꯥꯝꯕ ꯑꯉꯥꯎꯕꯒꯨꯝ ꯏ ꯇꯩꯔꯕ ꯃꯈꯨꯠꯇꯨꯅ ꯃꯀꯣꯛꯇꯨꯗ ꯑꯃꯨꯛ ꯄꯥꯏꯁꯤꯟꯖꯩ꯫ ꯃꯈꯣꯜꯗꯤ ꯊꯣꯛꯄ ꯉꯝꯗ ꯏꯗꯨꯗ ꯃꯨꯟꯅ ꯌꯦꯡꯗꯨꯅ ꯐꯝꯄ꯭ꯔꯦꯛꯅꯅ ꯐꯝꯂꯤ ꯁꯣꯔꯣꯛꯇꯨꯗ꯫ ꯌꯥꯡꯕꯒ ꯃꯥꯒ ꯋꯥꯔꯤ ꯁꯥꯟꯅꯔꯝꯕꯗꯒꯤ ꯐꯣꯟꯗꯨ ꯊꯥꯡꯒꯠꯂꯤꯕ ꯅꯥꯀꯣꯡ ꯑꯣꯏꯔꯣꯝ ꯊꯪꯕꯗꯒꯤ ꯐꯣꯟꯗ ꯇꯥꯔꯤꯕ ꯃꯈꯣꯜꯗꯨꯃꯛꯅꯤ ꯃꯥꯒꯤ ꯌꯦꯠꯂꯣꯝ ꯊꯪꯕ ꯅꯥꯀꯣꯡꯗ ꯇꯥꯔꯤꯕ ꯃꯈꯣꯜ꯫ ꯐꯣꯟꯗꯨ ꯄꯣꯀꯦꯠꯇ ꯍꯥꯞꯆꯤꯟꯗꯨꯅ ꯐꯤꯡꯅ ꯊꯣꯡꯒꯥꯜ ꯇꯝꯅ ꯆꯦꯜꯂꯛꯄꯗꯅꯤ ꯃꯤꯌꯥꯝ ꯑꯣꯝꯁꯤꯟꯗꯨꯅ ꯂꯩꯔꯝꯃꯤꯕ꯫ ꯆꯦꯟꯁꯤꯟꯗꯨꯅ ꯌꯦꯡꯂꯨꯕꯗ ꯂꯩꯔꯝꯂꯤꯕ ꯐꯤꯕꯝꯗꯨꯗ ꯃꯈꯨꯠꯅ ꯁꯣꯛꯄ ꯐꯥꯎ ꯉꯝꯗ ꯁꯣꯔ ꯆꯥꯎꯅ ꯆꯥꯎꯅ ꯍꯣꯜꯂꯛꯈꯤꯕ꯫ ꯅꯥꯀꯟꯗ ꯀꯤꯠ ꯐꯝꯊꯈꯤ꯫ ꯀꯤꯌꯥꯝꯕꯅ ꯒ꯭ꯌꯥꯟ ꯇꯥꯔꯛꯄꯗ ꯃꯥꯒꯤ ꯃꯔꯨꯞꯇꯨ ꯂꯩꯔꯝꯗ꯭ꯔꯦ꯫ ꯃꯐꯝꯗꯨꯗ ꯀꯅꯥꯁꯨ ꯂꯩꯔꯝꯗ꯭ꯔꯦ꯫ ꯃꯐꯤ ꯃꯔꯣꯟ ꯏꯅ ꯄꯨꯝꯇꯩ ꯇꯩꯔꯦ꯫ ꯈꯪꯍꯧꯗ ꯑꯉꯥꯎꯕꯒꯨꯝ ꯐꯨꯛ ꯍꯧꯒꯠꯇꯨꯅ ꯍꯣꯁꯄꯤꯇꯥꯜ ꯇꯝꯅ ꯆꯦꯜꯂꯛꯈꯤ꯫ ꯅꯥꯀꯟꯗ ꯐꯥꯔꯃꯥꯁꯤ ꯐꯝꯕ ꯅꯨꯄꯥ ꯈꯔꯅ, "ꯇꯥꯃꯣ ꯀꯦꯁꯣꯒꯤ ꯃꯆꯥꯅꯨꯄꯥꯅꯤꯅꯦ, ꯃꯥ ꯈꯪꯅꯕ ꯃꯤ ꯑꯣꯏꯕ ꯃꯥꯜꯂꯦ꯫" ꯑꯃꯅ ꯑꯃꯨꯛ, "ꯃꯌꯨꯝꯗ ꯄꯥꯎ ꯄꯤꯔꯨꯗ꯭ꯔꯗꯤ ꯌꯥꯔꯔꯣꯏ, ꯃꯁꯥꯁꯤ ꯌꯥꯝ ꯐꯤꯡꯉꯤ, ꯑꯩ ꯑꯝꯇ ꯆꯪꯉꯨꯒꯦ ꯃꯣꯏꯗ꯫" "ꯑꯣꯟꯊꯣꯛꯄ ꯗꯁꯥ ꯍꯥꯏꯗꯨꯅꯤ, ꯏꯁꯣꯔꯒꯤ ꯅꯣꯡꯗꯝꯅꯤ, ꯌꯦꯡꯕ ꯇꯥꯕꯅꯤ, ꯆꯪꯉꯨꯔꯣ꯫" ꯀꯤꯌꯥꯝꯕꯅ ꯍꯣꯁꯄꯤꯇꯥꯜ ꯃꯅꯨꯡ ꯆꯪꯉꯛꯄꯗ ꯂꯩꯔꯝꯂꯤꯕꯁꯤꯡꯗꯨ ꯎꯕꯗ ꯃꯁꯥꯗꯨ ꯇꯨ ꯆꯨꯡꯈꯤꯕ ꯈꯪꯍꯧꯗꯦ꯫ ꯋꯥ ꯉꯥꯡꯕꯁꯨ ꯊꯣꯛꯈꯤꯗ꯭ꯔꯦ, ꯄꯨꯂꯤꯁꯅ ꯍꯪꯉꯤꯗꯨꯁꯨ ꯈꯨꯝꯂꯨꯗ꯭ꯔꯦ, ꯗꯣꯛꯇꯔꯅ ꯉꯥꯡꯂꯤꯗꯨꯁꯨ ꯇꯥꯔꯨꯗ꯭ꯔꯦ꯫ ꯄꯣꯀꯦꯠꯇꯒꯤ ꯐꯣꯟꯗꯨ ꯂꯧꯊꯣꯛꯇꯨꯅ ꯕꯕꯥ ꯔꯥꯖꯦꯁ ꯊꯥꯕ ꯅꯝꯕꯔꯗꯨꯗ ꯀꯣꯜ ꯇꯧꯗꯨꯅ ꯄꯨꯂꯤꯁꯇꯨꯗ ꯐꯣꯟꯗꯨ ꯄꯤ꯫ ꯌꯥꯡꯕ ꯍꯣꯏꯅ ꯂꯩꯔꯤꯕ ꯑꯗꯣꯝꯗ ꯃꯈꯨꯠ ꯊꯤꯟꯗꯨꯅ, "ꯑꯁꯤꯒꯤ ꯃꯄꯥ, ꯃꯥ ꯃꯄꯥꯅꯦ꯫" ꯑꯁꯤ ꯍꯥꯏꯔꯝꯂꯒ ꯌꯥꯡꯕ ꯍꯣꯏꯅ ꯂꯩꯔꯤꯕ ꯑꯗꯣꯝꯗ ꯀꯤꯌꯥꯝꯕꯗꯨ ꯆꯠꯂꯤ꯫ ꯅꯥꯀꯟꯗ ꯂꯩꯔꯝꯂꯤꯕ ꯄꯨꯂꯤꯁ, ꯗꯣꯛꯇꯔꯁꯤꯡꯗꯨ ꯀꯤꯌꯥꯝꯕꯗ ꯉꯛꯅ ꯌꯦꯡꯗꯨꯅ ꯂꯩꯍꯧꯏ꯫ ꯁꯣꯝꯗꯅ ꯀꯝꯗꯧꯔꯤ? ꯔꯥꯖꯦꯁꯇꯤ ꯃꯌꯨꯝꯗ ꯂꯩꯕ ꯅꯠꯇꯦ꯫ ꯆꯂꯥꯝꯕꯁꯨ ꯃꯄꯥꯒꯤ ꯃꯇꯨꯡ ꯏꯟꯗꯨꯅ ꯆꯠꯈꯤꯕꯅꯤ꯫ ꯂꯤꯛꯂꯥꯒ ꯆꯟꯒꯁꯨ ꯊꯦꯡꯉꯦ ꯍꯥꯏꯗꯨꯅ ꯃꯌꯨꯝ ꯆꯠꯈ꯭ꯔꯦ꯫ ꯁꯟꯙ꯭ꯌꯥ ꯋꯥꯏ ꯑꯣꯏꯁꯤꯜꯂꯛꯄꯗꯨꯗ ꯄ꯭ꯔꯤꯌꯥꯒ ꯂꯨꯆꯤꯡꯒꯗꯨ ꯄꯥꯈꯠꯅ ꯂꯩꯔꯤ꯫ ꯌꯨꯝꯖꯥꯎ ꯑꯅꯤꯗꯨꯗ ꯅꯨꯄꯤ ꯑꯅꯤꯗꯨ ꯈꯛꯅꯤ ꯂꯩꯔꯤꯕ꯫ ꯅꯨꯡꯊꯤꯜꯗꯒꯤ ꯂꯥꯛꯑꯦ ꯍꯥꯏꯔꯛꯂꯒ ꯍꯧꯖꯤꯛꯐꯥꯎ ꯍꯜꯂꯛꯇꯕ꯫ ꯄ꯭ꯔꯤꯌꯥꯒꯤ ꯐꯣꯟꯗꯒꯤ ꯀꯣꯜ ꯇꯧꯕꯅꯤ, ꯑꯗꯨꯕꯨ ꯁ꯭ꯋꯤꯆ ꯑꯣꯐ ꯍꯥꯏꯔꯛꯏ꯫ ꯁꯨꯝ ꯁꯨꯝ ꯊꯦꯡꯖꯤꯟꯈꯤꯕꯅ ꯅꯨꯃꯤꯗꯥꯡꯒꯤ ꯄꯨꯡ 7 ꯇꯥꯔꯛꯂꯦ꯫ ꯆꯟꯒ ꯂꯤꯛꯂꯥꯒꯗꯨ ꯐꯤꯡꯅ ꯊꯣꯡꯒꯥꯜꯗꯒꯤ ꯆꯦꯟꯁꯤꯜꯂꯛꯏ꯫ ꯑꯅꯤꯗꯨ ꯎꯕꯗ ꯄ꯭ꯔꯤꯌꯥꯒ ꯂꯨꯆꯤꯡꯒ ꯉꯛꯅ ꯐꯨꯛ ꯐꯨꯛ ꯍꯧꯒꯠꯂꯤ꯫ ꯂꯤꯛꯂꯥ ꯄꯕꯠ ꯆꯦꯟꯁꯤꯜꯂꯛꯑꯒ ꯄ꯭ꯔꯤꯌꯥꯒ ꯂꯨꯆꯤꯡꯒꯒꯤ ꯃꯈꯨꯠꯇꯨ ꯄꯥꯏꯁꯤꯟꯗꯨꯅ ꯋꯥꯗꯤ ꯉꯥꯡꯕ ꯉꯝꯗ ꯇꯨꯃꯤꯟꯅ ꯂꯦꯞꯂꯤ꯫ ꯆꯟꯅ ꯐꯣꯟꯗꯨ ꯊꯥꯡꯒꯠꯇꯨꯅ ꯁ꯭ꯀ꯭ꯔꯤꯟꯗꯨ ꯂꯨꯆꯤꯡꯍꯦꯟꯕꯤꯔꯣꯝꯗ ꯑꯣꯟꯁꯤꯟꯕꯁꯨ ꯉꯝꯗ, ꯃꯁꯥꯅ ꯌꯦꯡꯖꯕꯁꯨ ꯉꯝꯗ, ꯁꯨꯃꯥꯡ ꯃꯌꯥꯏꯗꯨꯗ ꯐꯝꯊꯗꯨꯅ ꯍꯤꯛ ꯍꯤꯛ ꯀꯞꯂꯤ꯫ ꯇꯧꯔꯤꯕ ꯃꯇꯧꯗꯨꯗ ꯄ꯭ꯔꯤꯌꯥ ꯑꯃꯗꯤ ꯂꯨꯆꯤꯡ ꯑꯉꯛꯄꯇꯅ ꯊꯜꯂꯦ꯫ ꯄ꯭ꯔꯤꯌꯥꯅ ꯋꯥ ꯉꯥꯡꯒꯦ ꯍꯦꯛ ꯇꯧꯕꯒ ꯊꯣꯡꯒꯥꯜꯗ ꯒꯥꯔꯤ ꯑꯍꯨꯝ ꯃꯔꯤ ꯃꯔꯤ ꯈꯥꯝꯈꯤꯕꯒꯤ ꯃꯈꯣꯜ ꯇꯥꯏ꯫ ꯂꯨꯆꯤꯡ, ꯄ꯭ꯔꯤꯌꯥ ꯃꯈꯣꯜꯗꯨꯗ ꯉꯛꯅ ꯒꯦꯠꯂꯣꯝꯗ ꯌꯦꯡꯂꯨꯕꯗ ꯀꯤꯌꯥꯝꯕ, ꯔꯥꯖꯦꯁ, ꯆꯠꯂꯥꯝꯕ, ꯀꯦꯁꯣꯔ, ꯄꯨꯟꯁꯤꯕ, ꯊꯣꯏꯁꯅꯥ ꯑꯃꯗꯤ ꯊꯥꯗꯣꯏ ꯃꯔꯤ ꯃꯔꯤ ꯆꯪꯂꯛꯏ꯫ ꯇꯨꯡꯗꯅ ꯅꯨꯄꯥ ꯈꯔꯅ ꯂꯩꯃ, ꯔꯥꯅꯤ, ꯌꯥꯡꯕꯒꯤ ꯊꯋꯥꯏ ꯌꯥꯎꯗ꯭ꯔꯕ ꯍꯛꯆꯥꯡꯁꯤꯡꯗꯨ ꯑꯉꯧꯕ ꯐꯤꯅ ꯀꯨꯞꯇꯨꯅ ꯄꯨꯁꯤꯜꯂꯛꯏ꯫ ꯃꯗꯨ ꯎꯕꯗ ꯄ꯭ꯔꯤꯌꯥꯒ ꯂꯨꯆꯤꯡꯒꯗꯤ ꯆꯨꯔꯤ ꯇꯥꯐꯝꯗꯨꯗ ꯒꯤꯠ ꯐꯝꯊꯈꯤ꯫ ꯁꯨꯃꯥꯡ ꯃꯌꯥꯏꯗ ꯍꯧꯔꯤꯕ ꯇꯥꯏꯔꯦꯟ ꯑꯗꯨꯒꯤ ꯃꯩꯔꯝ ꯄꯥꯡꯕ ꯀꯥꯆꯤꯟꯗ ꯂꯩꯃ ꯔꯥꯅꯤꯒꯤ ꯍꯛꯆꯥꯡ ꯊꯝꯃꯤ꯫ ꯃꯅꯤꯡ ꯈꯔ ꯆꯠꯊꯔꯛꯑꯒ ꯌꯥꯡꯕꯒꯤ ꯍꯛꯆꯥꯡ ꯊꯝꯃꯤ꯫ ꯎ ꯋꯥ ꯂꯦꯡꯕꯒꯤ ꯃꯈꯣꯜꯗꯨꯗ ꯂꯨꯆꯤꯡ ꯑꯀꯣꯏꯕꯗꯨ ꯉꯛꯅ ꯌꯦꯡꯉꯤ꯫ ꯊꯣꯏꯁꯅꯥꯒꯤ ꯇꯝꯄꯥꯛꯇꯅꯤ ꯃꯥꯅ ꯍꯤꯞꯂꯝꯂꯤꯕ ꯑꯗꯨ, ꯃꯀꯣꯛꯇꯨꯁꯨ ꯏꯁꯤꯡꯅ ꯄꯨꯝꯆꯣꯠ ꯆꯣꯠꯂꯦ꯫ ꯄ꯭ꯔꯤꯌꯥꯅ ꯀꯞꯄꯒꯤ ꯃꯈꯣꯜ ꯇꯥꯕꯗ ꯐꯨꯛ ꯍꯧꯒꯠꯇꯨꯅ ꯈꯥꯒꯦꯝꯕꯝꯗ ꯆꯦꯟꯁꯤꯟꯗꯨꯅ ꯃꯕꯣꯛ, ꯃꯃꯥ, ꯃꯕꯨꯡꯒꯤ ꯅꯥꯛꯇ ꯐꯝꯊꯩ꯫ ꯂꯨꯆꯤꯡꯒꯤ ꯐꯤꯕꯝ ꯎꯕꯗ ꯃꯌꯥꯝꯗꯨ ꯌꯦꯡꯕ ꯉꯝꯗ ꯃꯃꯥꯏ ꯂꯩꯊꯣꯛꯅꯩ꯫ "ꯏꯃꯥ, ꯅꯪ ꯀꯥꯏꯗ ꯆꯠꯂꯤꯅꯣ, ꯏꯃꯥ?" ꯃꯕꯨꯡꯒꯤ ꯃꯁꯥ ꯅꯣꯝꯗꯨꯅ, "ꯗꯌꯥꯏ, ꯑꯩ ꯀꯦꯛ ꯆꯥꯒꯦ ꯍꯥꯏꯔꯣꯏ꯫ ꯍꯧꯒꯠꯂꯣ, ꯍꯧꯒꯠꯂꯣ꯫ ꯅꯣꯏ ꯑꯗꯨꯃꯥꯏꯅ ꯇꯧꯅꯨ꯫ ꯑꯩ ꯀꯦꯛ ꯆꯥꯅꯤꯡꯗꯦ꯫ ꯑꯩ ꯃꯇꯨꯡꯗ ꯍꯥꯏꯔꯔꯣꯏ꯫ ꯏꯕꯣꯛ, ꯅꯪ ꯅꯁꯨꯕꯨ ꯅꯨꯡꯁꯤꯗ꯭ꯔꯕꯣ? ꯑꯩ ꯏꯕꯣꯛꯅ ꯍꯥꯏꯕ ꯂꯣꯏꯅ ꯌꯥꯒꯦ꯫ ꯇꯨꯝꯒꯅꯣ꯫ ꯅꯣꯏ ꯑꯗꯨꯃꯥꯏꯅ ꯇꯨꯝꯒꯅꯣ꯫ ꯅꯣꯏ ꯐꯠꯇꯦ꯫ ꯅꯣꯏ ꯌꯥꯝ ꯐꯠꯇꯦ꯫ ꯑꯩ ꯏꯊꯟꯇ ꯀꯃꯥꯏꯅ ꯂꯩꯍꯧꯗꯣꯏꯅꯣ?" ꯔꯥꯖꯦꯁꯀꯤ ꯃꯅꯥꯛꯇ ꯆꯦꯟꯁꯤꯟꯗꯨꯅ, "ꯕꯕꯥ, ꯃꯣꯏ ꯇꯨꯝꯍꯟꯒꯅꯨ꯫ ꯑꯩ ꯋꯥꯏꯌꯦ ꯃꯣꯏꯅ ꯁꯨꯃꯥꯏꯅ ꯋꯥ ꯉꯥꯡꯗꯅ ꯇꯨꯝꯕꯁꯦ꯫ ꯏꯃꯥꯁꯦ ꯍꯧꯗꯣꯛꯑꯣ ꯕꯕꯥ꯫ ꯗꯌꯥꯏꯁꯦ ꯍꯧꯒꯠꯍꯜꯂꯣ, ꯍꯧꯒꯠꯂꯣ ꯍꯥꯏꯌꯣ꯫ ꯑꯩꯅ ꯀꯧꯕꯗ ꯈꯨꯝꯗꯤꯌꯦ ꯃꯣꯏꯗꯤ꯫ ꯑꯩ ꯏꯕꯣꯛ ꯅꯨꯡꯁꯤꯌꯦ ꯕꯕꯥ꯫" ꯔꯥꯖꯦꯁ ꯍꯤ ꯍꯤ ꯀꯞꯊꯣꯔꯛꯂꯦ꯫ ꯋꯥ ꯉꯥꯡꯗ ꯂꯨꯆꯤꯡꯕꯨ ꯀꯣꯟꯁꯤꯟꯕꯤ꯫ ꯂꯨꯆꯤꯡꯁꯨ ꯀꯞꯄꯅ ꯃꯁꯥꯗꯨ ꯆꯣꯛꯊꯔꯦ꯫ ꯈꯨꯝꯃꯣ ꯕꯕꯥ, ꯀꯩꯒꯤ ꯋꯥ ꯉꯥꯡꯗ꯭ꯔꯤꯅꯣ? ꯏꯃꯥꯁꯦ ꯍꯧꯗꯣꯛꯑꯣ꯫ ꯑꯩ ꯏꯃꯥ ꯅꯨꯡꯁꯤꯌꯦ꯫ ꯑꯩ ꯏꯃꯥ ꯅꯨꯡꯁꯤꯌꯦ ꯕꯕꯥ꯫ ꯆꯂꯥꯝꯕꯁꯨ ꯅꯥꯀꯟꯗ ꯇꯨꯃꯤꯟ ꯐꯝꯂꯤ꯫ ꯃꯅꯦ, ꯃꯅꯥꯎꯅꯨꯄꯥ, ꯃꯕꯣꯛꯀꯤ ꯊꯋꯥꯏ ꯌꯥꯎꯗ꯭ꯔꯕ ꯍꯛꯆꯥꯡꯗꯨꯗ ꯌꯦꯡꯗꯨꯅ ꯃꯈꯨꯠꯅ ꯄꯤꯔꯥꯡ ꯃꯥꯁꯨ ꯇꯩꯊꯣꯛꯂꯤ꯫ ꯆꯂꯥꯝꯕꯒꯤ ꯃꯅꯥꯛꯇ ꯆꯦꯟꯁꯤꯟꯗꯨꯅ ꯃꯈꯣꯡꯗ ꯀꯣꯟꯗꯨꯅ ꯀꯞꯂꯤ ꯂꯨꯆꯤꯡꯗꯨ꯫ ꯇꯥꯆꯧꯕ, ꯏꯃꯥꯁꯦ ꯍꯧꯗꯣꯛꯑꯣ꯫ ꯗꯌꯥꯏꯁꯦ ꯑꯩꯅ ꯀꯧꯕ ꯈꯨꯝꯗꯦ꯫ ꯑꯩ ꯇꯥꯆꯧꯅ ꯍꯥꯏꯕ ꯂꯣꯏꯅ ꯏꯟꯒꯦ꯫ ꯇꯥꯆꯧꯅ ꯌꯥꯗꯕ ꯑꯃꯠꯇ ꯇꯧꯔꯣꯏ꯫ ꯏꯕꯣꯛꯁꯦ ꯇꯨꯝꯍꯟꯒꯅꯨ꯫ ꯑꯩ ꯌꯥꯝ ꯋꯥꯏ꯫ ꯑꯩ ꯌꯥꯝ ꯋꯥꯏ꯫ ꯆꯂꯥꯝꯕ ꯋꯥ ꯉꯥꯡꯗꯦ, ꯂꯨꯆꯤꯡꯗꯁꯨ ꯍꯟꯅ ꯌꯦꯡꯗꯦ, ꯇꯨꯃꯤꯟ ꯐꯝꯂꯤ꯫ ꯊꯣꯏꯁꯅꯥꯒ ꯂꯤꯛꯂꯥꯒꯅ ꯆꯪꯁꯤꯟꯗꯨꯅ ꯂꯨꯆꯤꯡꯕꯨ ꯄꯨꯊꯣꯔꯛꯏ꯫ ꯃꯥꯡꯒꯣꯜ ꯃꯆꯤꯗꯨꯗ ꯐꯝꯍꯟꯗꯨꯅ ꯊꯣꯏꯁꯅꯥꯅ ꯂꯨꯆꯤꯡꯒꯤ ꯃꯀꯣꯛꯇ ꯅꯥꯟꯊꯕꯤ꯫ ꯂꯨꯆꯤꯡꯒꯤ ꯐꯤꯕꯝꯗꯨ ꯎꯕꯗ ꯀꯤꯌꯥꯝꯕ ꯌꯥꯡꯕꯒꯤ ꯃꯅꯥꯛꯇ ꯆꯦꯟꯁꯤꯟꯗꯨꯅ ꯑꯁꯤꯕ ꯃꯁꯥꯗꯨ ꯅꯣꯝꯗꯨꯅ ꯀꯣꯟꯈꯠꯂꯤ꯫ ꯍꯧꯒꯠꯂꯣ ꯌꯥꯡꯕ, ꯅꯪ ꯂꯨꯆꯤꯡꯕꯨ ꯅꯨꯡꯁꯤꯗ꯭ꯔꯕꯣ? ꯑꯩ ꯃꯥꯒꯤ ꯃꯇꯧꯁꯦ ꯌꯦꯡꯕ ꯉꯝꯗꯤꯌꯦ꯫ ꯁꯥꯎꯅ, ꯅꯪ ꯋꯥ ꯉꯥꯡꯉꯣ꯫ ꯅꯪ ꯇꯨꯃꯤꯟ ꯂꯩꯒꯅꯨ ꯌꯥꯡꯕ꯫ ꯅꯪ ꯋꯥ ꯉꯥꯡꯉꯣ꯫ ꯅꯆꯟꯁꯦ ꯏꯐꯝꯅ ꯅꯪꯅ ꯁꯤꯟꯅꯔꯝꯕ ꯅꯠꯇ꯭ꯔꯣ? ꯑꯩꯅ ꯉꯥꯡꯕ ꯀꯔꯤꯒꯤ ꯈꯨꯝꯗꯦ? ꯅꯪ ꯇꯨꯝꯒꯅꯨ꯫ ꯍꯧꯒꯠꯂꯣ ꯌꯥꯡꯕ꯫ ꯔꯥꯅꯤꯒꯤ ꯃꯃꯥꯏꯗꯨ ꯅꯥꯟꯗꯨꯅ, ꯅꯦꯍꯟ, ꯑꯩꯉꯣꯟꯗ ꯋꯥꯔꯧꯕ꯭ꯔꯣ? ꯑꯩ ꯅꯦꯍꯟꯒꯤ ꯋꯥ ꯇꯥꯗ ꯂꯨꯆꯤꯡꯕꯨ ꯄꯨꯔꯨꯔꯦ꯫ ꯑꯩꯕꯨ ꯉꯥꯛꯄꯤꯔꯝꯃꯨ ꯅꯦꯍꯟ꯫ ꯑꯩ ꯂꯨꯆꯤꯡꯒꯤ ꯃꯇꯧꯁꯦ ꯌꯦꯡꯕ ꯉꯝꯗ꯭ꯔꯦ꯫ ꯅꯣꯏ ꯄꯨꯝꯅꯃꯛꯅ ꯃꯥꯕꯨ ꯃꯤꯔꯥꯏꯔꯤꯕ ꯀꯔꯤꯒꯤꯅꯣ? ꯑꯩ ꯃꯥꯒꯤ ꯄꯤꯁꯦ ꯎꯕ ꯉꯝꯗꯤꯌꯦ ꯅꯦꯍꯟ꯫ ꯊꯣꯏꯁꯅꯥꯒꯤ ꯇꯝꯄꯥꯛꯇꯒꯤ ꯍꯧꯒꯠꯇꯨꯅ ꯃꯃꯥꯒꯤ ꯃꯅꯥꯛꯇ ꯆꯦꯟꯈꯤ ꯂꯨꯆꯤꯡꯗꯨ꯫ ꯔꯥꯅꯤꯒꯤ ꯃꯁꯥ ꯅꯣꯝꯗꯨꯅ, ꯏꯃꯥ, ꯍꯧꯒꯠꯂꯣ, ꯇꯨꯝꯒꯅꯨ ꯏꯃꯥ꯫ ꯅꯣꯏꯅ ꯇꯨꯝꯃꯒ ꯂꯩꯔꯤꯁꯤ ꯀꯔꯤꯒꯤꯅꯣ? ꯂꯥꯎꯗꯨꯅ, ꯅꯣꯏꯁꯨ ꯋꯥ ꯉꯥꯡꯉꯣ꯫ ꯇꯨꯃꯤꯟ ꯂꯩꯒꯅꯨ꯫ ꯑꯩꯅ ꯉꯥꯡꯉꯤꯁꯤ ꯅꯣꯏ ꯇꯥꯗ꯭ꯔꯣ? ꯏꯃꯥ, ꯅꯪ ꯇꯨꯃꯤꯟ ꯂꯩꯒꯅꯨ꯫ ꯃꯈꯨꯠ ꯌꯦꯠꯇꯨꯅ ꯃꯕꯣꯛꯀꯤ ꯃꯃꯥꯏꯗ ꯅꯥꯟꯗꯨꯅ, ꯏꯕꯣꯛ, ꯅꯪ ꯇꯨꯝꯒꯅꯨꯕ꯫ ꯅꯁꯨꯅ ꯊꯕꯛ ꯇꯧꯕ ꯌꯦꯡꯈꯤꯅꯤ ꯍꯥꯏꯔꯝꯗꯥꯏꯅꯦ꯫ ꯀꯔꯤꯒꯤ ꯇꯨꯃꯤꯟꯅ ꯇꯨꯝꯂꯤꯅꯣ ꯏꯕꯣꯛ? ꯑꯩ ꯀꯅꯥꯒ ꯂꯩꯍꯧ ꯍꯥꯏꯅꯣ? ꯅꯣꯏ ꯑꯩꯕꯨ ꯅꯨꯡꯁꯤꯕ ꯅꯠꯇꯤꯌꯦ꯫ ꯑꯩ ꯏꯊꯟꯗ ꯊꯝꯃꯝꯒꯅꯣ꯫ ꯑꯩ ꯋꯥꯏꯌꯦ ꯏꯕꯣꯛ, ꯋꯥꯏꯌꯦ ꯏꯕꯣꯛ꯫ ꯏꯃꯥ, ꯍꯧꯒꯠꯂꯣ꯫ ꯗꯌꯥꯏ, ꯅꯣꯏ ꯇꯨꯝꯒꯅꯨ, ꯍꯧꯒꯠꯂꯣ꯫ ꯅꯣꯏ ꯌꯥꯎꯗꯅ ꯑꯩ ꯏꯊꯟꯇ ꯍꯤꯡꯍꯧꯕ ꯉꯝꯂꯣꯏꯌꯦ, ꯗꯌꯥ꯫" ꯀꯤꯌꯥꯝꯕꯗ ꯑꯣꯟꯁꯤꯟꯗꯨꯅ, "ꯗꯥꯕꯥ, ꯏꯃꯥꯁꯦ ꯇꯨꯝꯍꯟꯒꯅꯨ, ꯍꯧꯒꯠꯂꯣ ꯍꯥꯏꯌꯨ꯫ ꯑꯩ ꯏꯃꯥ ꯌꯥꯎꯗꯅ ꯀꯔꯝꯅ ꯍꯤꯡꯗꯣꯏꯅꯣ? ꯏꯃꯥꯁꯦ ꯍꯧꯗꯣꯛꯑꯣ, ꯗꯥꯕꯥ꯫" ꯁꯨꯃꯥꯡ ꯃꯆꯤꯗꯨꯗ ꯃꯈꯨꯠ ꯑꯅꯤꯅ ꯃꯀꯣꯛ ꯄꯥꯏꯁꯤꯟꯗꯨꯅ ꯇꯨꯃꯤꯟ ꯐꯝꯂꯤ ꯔꯥꯖꯦꯁꯇꯤ꯫ ꯄ꯭ꯔꯤꯌꯥꯗꯤ ꯌꯥꯡꯕꯒꯤ ꯃꯅꯥꯛꯇ ꯐꯝꯗꯨꯅ ꯃꯆꯥꯒꯤ ꯃꯈꯨꯠ ꯅꯥꯝꯃ ꯄꯥꯏꯁꯤꯟꯗꯨꯅ ꯐꯝꯂꯤ꯫ ꯑꯕꯦꯆꯥꯁꯨ ꯄꯥꯎ ꯇꯥꯕꯗ ꯑꯉꯥꯎꯕꯤꯒꯨꯝ ꯃꯄꯥꯝ ꯂꯝꯗꯝꯗ ꯂꯥꯛꯂꯔꯦ꯫ ꯃꯃꯥꯒꯤ ꯃꯅꯥꯛ ꯆꯦꯟꯁꯤꯟꯗꯨꯅ, "ꯏꯃꯥ, ꯀꯔꯤꯅꯣ ꯅꯣꯏꯅ ꯇꯧꯔꯤꯁꯤꯕꯣ? ꯏꯆꯦ, ꯅꯅꯥꯎ ꯑꯩꯕꯨ ꯋꯥꯔꯧꯕ꯭ꯔꯣ ꯏꯆꯦ? ꯑꯩ ꯏꯆꯦꯗ ꯌꯥꯝ ꯂꯥꯟꯈ꯭ꯔꯦ꯫ ꯑꯩ ꯂꯨꯆꯤꯡꯗꯁꯨ ꯉꯥꯡꯉꯔꯣꯏꯌꯦ꯫ ꯍꯧꯒꯠꯂꯣ ꯏꯆꯦ꯫ ꯏꯃꯥ, ꯍꯧꯒꯠꯂꯣ꯫ ꯅꯁꯨꯁꯦ ꯄꯨꯗꯨꯅ ꯀꯗꯥꯏꯗ ꯆꯠꯂꯤꯅꯣ ꯏꯃꯥ? ꯍꯧꯒꯠꯂꯣ ꯏꯃꯥ꯫" ꯂꯨꯆꯤꯡꯁꯨ ꯑꯉꯥꯎꯕꯤ ꯑꯣꯜꯂꯦ꯫ ꯂꯩꯀꯥꯏꯒꯤ ꯃꯤꯁꯤꯡꯁꯨ ꯂꯨꯆꯤꯡꯒꯤ ꯃꯇꯧ ꯌꯦꯡꯕ ꯉꯝꯗ ꯃꯃꯥꯏ ꯑꯣꯟꯊꯣꯛꯅꯩ꯫ ꯆꯟꯒ ꯂꯤꯛꯂꯥꯒꯅ ꯂꯨꯆꯤꯡꯕꯨ ꯆꯤꯡꯊꯣꯛꯄ ꯉꯝꯗ꯭ꯔꯦ꯫ ꯊꯥꯗꯣꯏꯁꯨ ꯂꯨꯆꯤꯡꯒꯤ ꯐꯤꯕꯝ ꯎꯕꯗ ꯀꯞꯅ ꯀꯞꯅ ꯃꯃꯥꯒꯤ ꯅꯥꯛꯇ ꯇꯨꯃꯤꯟ ꯐꯝꯂꯤ꯫ ꯁꯥꯟꯇꯤꯒ ꯁꯨꯅꯤꯇꯥꯒꯁꯨ ꯂꯥꯛꯂꯗꯨꯅ ꯀꯔꯤ ꯀꯔꯤꯅꯣ ꯏꯃꯨꯡꯒꯤ ꯇꯧꯔꯤ꯫ ꯀꯦꯁꯣꯔꯒ ꯄꯨꯟꯁꯤꯕꯒꯅ ꯂꯥꯏꯒꯤ ꯄꯨꯝꯅꯃꯛ ꯁꯤꯜ ꯂꯥꯡꯉꯤ꯫ ꯑꯃꯥꯏꯕ ꯂꯥꯛꯇꯨꯅ ꯑꯁꯤꯕ ꯃꯁꯥꯁꯤꯡꯗꯨ ꯂꯥꯔꯣꯟ ꯑꯍꯨꯝ ꯊꯥꯗꯨꯅ ꯂꯣꯡꯅ ꯊꯝꯃꯤ꯫ ꯑꯁꯤꯕ ꯍꯛꯆꯥꯡꯁꯤꯡꯗꯨ ꯏꯔꯨ ꯊꯣꯛꯇꯨꯅ ꯏꯔꯥꯠ ꯊꯧꯅꯤ ꯇꯧꯕ ꯑꯃꯥꯏ ꯂꯥꯏꯔꯝ ꯄꯨꯟꯅ ꯍꯧꯅꯕꯤ ꯃꯇꯨꯡ ꯏꯟꯅ ꯏꯔꯥꯠ ꯊꯧꯔꯝ ꯇꯧꯔꯤ꯫ ꯃꯃꯥ, ꯃꯕꯣꯛ, ꯃꯕꯨꯡꯒꯤ ꯑꯁꯤꯕ ꯍꯛꯆꯥꯡ ꯑꯗꯨ ꯀꯨꯗ ꯍꯥꯞꯀꯦ ꯇꯧꯕꯗ ꯂꯨꯆꯤꯡꯅ ꯐꯥꯗꯨꯅ ꯂꯩꯈ꯭ꯔꯦ꯫ ꯀꯤꯌꯥꯝꯕ ꯂꯨꯆꯤꯡꯕꯨ ꯌꯦꯡꯕ ꯉꯝꯗ ꯂꯨꯆꯤꯡꯒꯤ ꯃꯈꯨꯠꯇꯨ ꯄꯥꯏꯗꯨꯅ ꯃꯥꯡꯒꯣꯜꯂꯣꯝꯗ ꯆꯤꯡꯗꯨꯅ ꯄꯨꯁꯤꯜꯂꯛꯏ꯫ ꯍꯛꯆꯥꯡꯁꯤꯡ ꯑꯗꯨ ꯀꯨꯗ ꯍꯥꯞꯇꯨꯅ ꯃꯣꯡꯐꯝ ꯇꯥꯅ ꯄꯨꯔꯛꯏ꯫ ꯀꯤꯌꯥꯝꯕ ꯂꯨꯆꯤꯡꯕꯨ ꯃꯥꯒꯤ ꯃꯅꯥꯛꯇꯒꯤ ꯊꯥꯗꯣꯛꯇ꯭ꯔꯦ꯫ ꯃꯌꯥꯝꯗꯨꯁꯨ ꯃꯣꯡꯐꯝ ꯇꯥꯅ ꯇꯨꯡꯏꯜꯂꯛꯏ꯫ ꯃꯣꯡꯐꯝ ꯊꯛꯇ ꯁꯤꯡꯈꯟ ꯇꯔꯦꯠ ꯂꯣꯟꯅ ꯁꯦꯝꯂꯤꯕ ꯆꯨꯛ ꯇꯔꯨꯛꯅ ꯅꯥꯛ ꯌꯦꯠ ꯌꯨꯡꯗꯨꯅ ꯁꯤꯡꯈꯟ ꯐꯥꯔꯤ꯫ ꯁꯤꯡꯈꯟ ꯃꯌꯨꯡ ꯌꯦꯡꯗꯨꯅ ꯍꯛꯆꯥꯡꯁꯤꯡ ꯑꯗꯨ ꯊꯝꯃꯤ꯫ ꯑꯃꯥꯏ ꯂꯥꯏꯔꯝ ꯄꯨꯝꯕ ꯏꯔꯥꯠ ꯊꯧꯔꯝ ꯇꯧꯗꯨꯅ ꯈꯝꯅꯨꯡ ꯄꯥꯎꯇꯥꯛꯄ ꯀꯥꯁꯥ ꯄꯥꯎꯍꯟꯕ ꯂꯣꯏꯔꯔꯦ꯫ ꯆꯂꯥꯝꯕꯅ ꯇꯔꯦꯠꯂꯛ ꯃꯩ ꯀꯣꯏꯗꯨꯅ ꯁꯤꯡꯄꯩ ꯑꯗꯨ ꯃꯩ ꯆꯨꯒꯦ ꯇꯧꯕꯒ ꯂꯨꯆꯤꯡ ꯆꯦꯟꯁꯤꯜꯂꯛꯇꯨꯅ ꯆꯂꯥꯝꯕꯒꯤ ꯃꯈꯨꯠ ꯐꯥꯔꯤ꯫ "ꯗꯥꯆꯧꯕ, ꯅꯪ ꯑꯗꯨꯃꯥꯏꯅ ꯇꯧꯒꯅꯣ, ꯃꯩ ꯆꯨꯒꯅꯣ꯫ ꯃꯣꯏ ꯇꯨꯝꯃꯤꯕꯅꯦ꯫ ꯃꯣꯏꯗ ꯃꯩꯁꯥ ꯄꯤꯒꯨꯝꯁꯦ꯫ ꯏꯃꯥꯁꯦ ꯌꯥꯝ ꯋꯥꯖꯔꯛꯑꯕꯅꯦ꯫ ꯏꯃꯥꯗ ꯃꯩꯁꯥ ꯄꯤꯒꯨꯝꯁꯦ꯫" ꯂꯥꯎꯗꯨꯅ, "ꯗꯌꯥꯏ, ꯍꯧꯒꯠꯂꯣ, ꯃꯌꯥꯝꯅ ꯃꯩ ꯆꯨꯒꯗꯧꯔꯦ꯫ ꯑꯩ ꯌꯦꯡꯕ ꯉꯝꯗꯤꯌꯦ꯫ ꯏꯃꯥ, ꯍꯧꯒꯠꯂꯣ꯫ ꯏꯕꯣꯛ, ꯅꯪ ꯇꯨꯝꯒꯅꯣ, ꯅꯪ ꯑꯗꯨꯃꯥꯏꯅ ꯇꯧꯅꯣ꯫" ꯄ꯭ꯔꯤꯌꯥꯁꯨ ꯆꯦꯟꯁꯤꯜꯂꯛꯇꯨꯅ ꯃꯆꯥꯅꯨꯄꯥꯒꯤ ꯃꯈꯣꯡꯗ ꯇꯨꯔꯔꯦ꯫ "ꯃꯩ ꯆꯨꯒꯅꯨ ꯑꯆꯧꯕ, ꯃꯩ ꯆꯨꯒꯅꯨ꯫ ꯏꯆꯥꯗ ꯃꯩꯁꯥ ꯄꯤꯕ ꯏꯃꯥ ꯌꯦꯡꯕ ꯉꯝꯃꯣꯏꯌꯦ ꯑꯆꯧꯕ꯫ ꯅꯪ ꯃꯩ ꯆꯨꯒꯅꯨ꯫ ꯏꯃꯥꯒꯤ ꯌꯥꯏ, ꯍꯧꯒꯠꯂꯣ꯫ ꯏꯃꯥꯕꯨ ꯀꯔꯝꯅ ꯍꯤꯡꯍꯧ ꯍꯥꯏꯕꯅꯣ? ꯍꯧꯒꯠꯂꯣ ꯌꯥꯏ꯫ ꯏꯃꯥꯒꯤ ꯅꯥꯛꯇ ꯂꯥꯛꯑꯣ ꯌꯥꯏ꯫" ꯃꯆꯟꯒ ꯃꯃꯥꯒꯒꯤ ꯃꯇꯧꯗꯨꯗ ꯆꯠꯂꯥꯝꯕꯗꯨ ꯃꯩ ꯆꯨꯕ ꯉꯝꯗ ꯃꯆꯤ ꯂꯦꯡꯗ ꯃꯈꯨꯠꯇ ꯃꯩꯔꯥ ꯄꯥꯏꯗꯨꯅ ꯑꯁꯥꯕ ꯃꯨꯔꯇꯤꯒꯨꯝ ꯇꯨꯃꯤꯟ ꯂꯦꯞꯇꯨꯅ ꯂꯩꯔꯦ꯫ ꯂꯨꯆꯤꯡꯗꯨ ꯀꯞꯄ ꯍꯦꯟꯃꯟꯕꯒꯤ ꯃꯁꯥꯗꯨ ꯁꯣꯔ ꯍꯣꯟꯕ ꯐꯥꯎ ꯋꯥꯔꯦ꯫ ꯃꯆꯤꯟꯗ ꯇꯞꯅ ꯁꯣꯜꯂꯤ꯫ "ꯏꯃꯥ, ꯂꯥꯛꯑꯣ, ꯑꯩ ꯌꯥꯝ ꯋꯥꯔꯦ, ꯏꯃꯥ꯫ ꯅꯣꯏ ꯄꯨꯝꯅꯃꯛꯅ ꯑꯩꯕꯨ ꯊꯥꯗꯣꯛꯑꯒ ꯆꯠꯂꯤꯁꯤ ꯀꯗꯥꯏꯗꯅꯣ? ꯗꯌꯥꯏ, ꯏꯕꯣ, ꯏꯃꯥ, ꯂꯥꯛꯑꯣ, ꯅꯪ ꯆꯠꯈꯤꯅꯣ, ꯏꯃꯥ꯫" ꯊꯣꯏꯁꯅꯥ, ꯊꯥꯗꯣꯏ, ꯂꯩꯀꯥꯏ ꯅꯨꯄꯤꯁꯤꯡꯅ ꯄ꯭ꯔꯤꯌꯥꯕꯨ ꯆꯤꯡꯊꯣꯔꯛꯏ꯫ ꯂꯨꯆꯤꯡꯒꯤ ꯐꯤꯕꯝꯗꯨ ꯌꯦꯡꯕ ꯉꯝꯖꯗ ꯀꯤꯌꯥꯝꯕ ꯆꯪꯁꯤꯟꯗꯨꯅ ꯂꯨꯆꯤꯡꯕꯨ ꯆꯤꯡꯊꯣꯔꯛꯏ꯫ "ꯗꯥꯕꯥ, ꯑꯩ ꯄꯨꯒꯅꯨ꯫ ꯑꯩ ꯏꯃꯥꯒꯤ ꯃꯅꯥꯛꯇ ꯂꯩꯒꯦ꯫ ꯑꯩ ꯏꯃꯥꯒ ꯂꯩꯒꯦ꯫ ꯅꯣꯏ ꯑꯩꯕꯨ ꯐꯥꯒꯅꯨꯕ꯫ ꯑꯩ ꯏꯃꯥꯒ ꯂꯩꯒꯦ, ꯗꯥꯕꯥ꯫ ꯑꯩ ꯏꯃꯥꯒꯤ ꯃꯅꯥꯛꯇꯒꯤ ꯂꯥꯞꯅ ꯂꯩꯅꯤꯡꯗꯤꯌꯦ, ꯗꯥꯕꯥ꯫" ꯀꯤꯌꯥꯝꯕꯁꯨ ꯃꯣꯡꯐꯝ ꯅꯥꯀꯟꯗ ꯂꯩꯕꯥꯛ ꯊꯛꯇ ꯐꯝꯊꯔꯤ꯫ ꯁꯦꯠꯂꯤꯕ ꯑꯉꯧꯕ ꯐꯤꯖꯣꯜꯗꯨꯁꯨ ꯂꯩꯈꯣꯝꯅ ꯂꯣꯏꯔꯦ꯫ ꯂꯨꯆꯤꯡꯁꯨ ꯀꯤꯌꯥꯝꯕꯒꯤ ꯅꯥꯀꯟꯗ ꯐꯝꯍꯜꯂꯤ꯫ ꯀꯤꯌꯥꯝꯕ ꯂꯨꯆꯤꯡꯕꯨ ꯀꯣꯟꯁꯤꯟꯕꯤ꯫ ꯂꯨꯆꯤꯡ ꯃꯁꯥꯗꯨ ꯄꯗ꯭ꯔꯥꯛ ꯇꯥꯔꯦ꯫ ꯃꯁꯥꯗꯨꯁꯨ ꯆꯣꯛꯊꯔꯦ꯫ ꯆꯂꯥꯝꯕꯅ ꯃꯩ ꯆꯨꯈꯠꯂꯛꯄꯒꯤ ꯃꯩꯔꯤꯗꯨꯅ ꯃꯣꯡꯐꯝ ꯅꯥꯀꯟꯗꯨ ꯄꯨꯡꯉꯥꯟ ꯉꯥꯜꯂꯔꯦ꯫ ꯃꯗꯨ ꯎꯕꯗ ꯂꯨꯆꯤꯡ ꯋꯥꯅ ꯀꯤꯌꯥꯝꯕꯒꯤ ꯃꯈꯨꯠꯇꯨ ꯆꯦꯠꯅ ꯀꯣꯟꯗꯨꯅ ꯀꯞꯂꯛꯏ꯫ "ꯑꯩꯒꯤ ꯏꯃꯥ ꯄꯤꯌꯨ ꯗꯥꯕꯥ꯫ ꯗꯩꯍꯩꯅ ꯑꯩꯕꯨ ꯋꯥꯔꯧꯔꯝꯃꯅꯤꯌꯦ꯫ ꯗꯥꯕꯥ, ꯏꯃꯥꯁꯦ ꯍꯧꯗꯣꯛꯑꯣ꯫ ꯗꯥꯆꯧꯕꯁꯦ ꯈꯥꯝꯃꯣ꯫ ꯗꯥꯕꯥ, ꯗꯥꯆꯧꯕꯁꯦ ꯈꯥꯝꯃꯣ꯫ ꯑꯩ ꯌꯦꯡꯕ ꯉꯝꯗꯦ꯫ ꯃꯣꯏ ꯌꯥꯝ ꯐꯠꯇꯦ꯫ ꯑꯩꯕꯨ ꯏꯊꯟꯇ ꯊꯝꯃꯝꯃꯒ ꯃꯣꯏꯅ ꯆꯠꯂꯤꯁꯤ ꯀꯗꯥꯏꯗꯅꯣ? ꯗꯥꯕꯥ, ꯅꯪꯁꯨ ꯇꯨꯃꯤꯟ ꯂꯩꯒꯅꯣ꯫" ꯀꯤꯌꯥꯝꯕ ꯇꯧꯐꯝ ꯈꯪꯗ ꯋꯥꯁꯨ ꯉꯥꯡꯗ ꯃꯤꯠꯂꯨꯗꯨꯁꯨ ꯄꯤꯔꯥꯡꯅ ꯄꯨꯝꯆꯣꯠ ꯆꯣꯠꯅ ꯂꯨꯆꯤꯡꯗ ꯅꯨꯡꯁꯤꯅ ꯌꯦꯡꯂꯤ꯫ ꯂꯨꯆꯤꯡꯒꯤ ꯃꯥꯏꯊꯣꯡ ꯎꯕꯗ ꯃꯁꯥꯗꯨ ꯀꯞꯄ ꯊꯤꯡꯖꯤꯟꯗꯨꯅ ꯋꯥꯅ ꯁꯣꯔ ꯁꯥꯡꯅ ꯍꯣꯟꯊꯩ꯫ ꯂꯨꯆꯤꯡꯁꯨ ꯀꯤꯌꯥꯝꯕꯒꯤ ꯄꯥꯝꯕꯣꯝꯗ ꯄꯣꯞ ꯄꯣꯞ ꯊꯥꯗꯨꯅ ꯄꯦꯟꯗꯅ, "ꯇꯨꯃꯤꯟ ꯂꯩꯒꯅꯨꯗ ꯕꯥ꯫ ꯏꯃꯥꯒ ꯗꯌꯥꯏꯒꯁꯦ ꯈꯥꯝꯃꯣꯗ ꯕꯥ꯫ ꯑꯩ ꯏꯕꯣꯛ ꯅꯨꯡꯁꯤꯌꯦ꯫ ꯑꯩ ꯃꯣꯏꯒ ꯂꯥꯞꯅꯕ ꯉꯝꯃꯣꯏꯌꯦ꯫ ꯑꯩ ꯏꯃꯥ ꯅꯨꯡꯁꯤꯌꯦ꯫ ꯑꯩꯒꯤ ꯗꯌꯥꯏ ꯄꯤꯌꯨꯗ ꯕꯥ꯫ ꯑꯩ ꯏꯃꯥꯒ ꯂꯥꯞꯅꯕ ꯉꯝꯃꯣꯏꯌꯦ꯫" ꯋꯥꯗꯤ ꯉꯥꯡꯗ ꯂꯨꯆꯤꯡꯒꯤ ꯂꯨꯈꯝꯗꯨꯗ ꯃꯈꯨꯠꯅ ꯄꯥꯏꯗꯨꯅ ꯃꯥꯒꯤ ꯊꯕꯥꯛꯂꯣꯝꯗ ꯂꯨꯆꯤꯡꯒꯤ ꯃꯃꯥꯏꯗꯨ ꯂꯩꯍꯟꯗꯨꯅ ꯃꯃꯥ, ꯃꯕꯣꯛ, ꯃꯕꯨꯡꯒꯤ ꯊꯋꯥꯏ ꯌꯥꯎꯗ꯭ꯔꯕ ꯍꯛꯆꯥꯡꯕꯨ ꯆꯥꯛꯇꯦꯛꯍꯜꯂꯤꯕ ꯃꯩꯔꯤ ꯑꯗꯨꯕꯨ ꯎꯍꯟꯈꯤꯗ꯭ꯔꯦ ꯀꯤꯌꯥꯝꯕꯅ꯫